ꯃꯅꯤꯄꯨꯔ ꯍꯥꯏ ꯀꯣꯔꯠꯀꯤ ꯑꯍꯨꯝꯁꯨꯕ ꯆꯤꯐ ꯖꯁꯇꯤꯁ ꯑꯣꯏꯅ ꯔꯥꯀꯦꯁ ꯔꯟꯖꯟ ꯄ꯭ꯔꯁꯥꯗ ꯉꯁꯤ ꯋꯥꯁꯛ ꯂꯧꯈ꯭ꯔꯦ꯫ ꯄꯦꯁꯦꯟꯖꯔ ꯑꯃꯅ ꯕꯣꯝ ꯌꯥꯎꯏ ꯍꯥꯏꯅ ꯀꯤꯍꯟꯕꯗꯒꯤ ꯏꯝꯐꯥꯜ ꯏꯟꯇꯔꯅꯦꯁꯅꯦꯜ ꯑꯦꯌꯔꯄꯣꯔꯠꯇ ꯃꯤꯄꯥꯏꯕ ꯄꯣꯛꯅꯈ꯭ꯔꯦ꯫ ꯏꯝꯐꯥꯜꯗꯒꯤ ꯄꯥꯏꯒꯗꯕ ꯐ꯭ꯂꯥꯏꯠ ꯑꯃ ꯄꯨꯡ 3 ꯊꯦꯡꯊꯍꯟꯈ꯭ꯔꯦ꯫ ꯁ꯭ꯇꯦꯠ ꯑꯁꯤꯗ ꯃꯄꯥꯟꯗꯒꯤ ꯃꯤꯇꯣꯞ ꯆꯪꯂꯛꯄ ꯌꯥꯔꯣꯏ ꯍꯥꯏꯅ JCILPSꯅ ꯑꯊꯤꯡꯕ ꯊꯝꯈ꯭ꯔꯦ꯫ ꯅꯦꯁꯅꯦꯜ ꯂꯤꯗꯔꯁꯤꯡꯁꯨ ꯕꯣꯏꯀꯣꯠ ꯇꯧꯔꯦ ꯍꯥꯏꯅ ꯂꯥꯎꯊꯣꯛꯈ꯭ꯔꯦ꯫ ꯑꯃꯁꯨꯡ ꯏꯂꯦꯛꯁꯟ ꯅꯛꯁꯤꯜꯂꯛꯄꯗ ꯈꯨꯗꯣꯡꯆꯥꯕ ꯂꯧꯅꯕꯒꯤꯗꯃꯛ ꯃꯇꯝ ꯁꯨꯗ꯭ꯔꯤꯕ ꯄꯨꯂꯤꯁ ꯑꯣꯐꯤꯁꯔꯁꯤꯡ ꯄ꯭ꯔꯃꯣꯁꯟ ꯄꯤꯁꯤꯜꯂꯦ ꯍꯥꯏꯅ MLA Th ꯕꯤꯁ꯭ꯋꯖꯤꯠꯅ ꯃꯅꯤꯄꯨꯔ ꯄꯨꯂꯤꯁ ꯗꯤꯄꯥꯔꯠꯃꯦꯟꯠꯇ ꯃꯔꯥꯜ ꯁꯤꯈ꯭ꯔꯦ꯫ ꯃꯌꯥꯝꯕꯨ ꯈꯨꯔꯨꯝꯖꯔꯤ꯫ ꯑꯗꯣꯝꯅ ꯌꯦꯡꯕꯤꯔꯤꯕꯁꯤ ꯏꯝꯄꯦꯛ ꯅ꯭ꯌꯨꯁꯅꯤ꯫ ꯑꯩ ꯄꯤꯡꯀꯤ ꯑꯣꯀ꯭ꯔꯝꯅ ꯍꯧꯖꯤꯛ ꯄꯨꯡꯖꯥꯁꯤ ꯐꯥꯎꯕꯒꯤ ꯃꯔꯨꯑꯣꯏꯕ ꯄꯥꯎꯁꯤꯡ ꯃꯌꯥꯝꯗ ꯄꯤꯖꯔꯤ꯫ ꯍꯥꯏ ꯀꯣꯔꯠ ꯑꯣꯐ ꯃꯅꯤꯄꯨꯔꯒꯤ ꯑꯦꯛꯇꯤꯡ ꯆꯤꯐ ꯖꯁꯇꯤꯁ ꯔꯥꯀꯦꯁ ꯔꯟꯖꯟ ꯄ꯭ꯔꯁꯥꯗ ꯉꯁꯤ ꯑꯍꯨꯝꯁꯨꯕ ꯆꯤꯐ ꯖꯁꯇꯤꯁ ꯑꯣꯏꯅ ꯋꯥꯁꯛ ꯂꯧꯈ꯭ꯔꯦ꯫ ꯖꯁꯇꯤꯁ ꯔꯥꯀꯦꯁ ꯔꯟꯖꯟ ꯄ꯭ꯔꯁꯥꯗꯄꯨ ꯆꯤꯐ ꯖꯁꯇꯤꯁ ꯑꯣꯏꯅ ꯋꯥꯁꯛ ꯂꯧꯕꯒꯤ ꯊꯧꯔꯝ ꯑꯗꯨ ꯔꯥꯖ ꯚꯕꯟꯒꯤ ꯗꯔꯕꯥꯔ ꯍꯣꯜꯗ ꯄꯥꯡꯊꯣꯛꯈꯤ꯫ ꯗꯔꯕꯥꯔ ꯍꯣꯜꯗ ꯄꯥꯡꯊꯣꯛꯈꯤꯕ ꯊꯧꯔꯝ ꯑꯗꯨꯗ ꯃꯅꯤꯄꯨꯔꯒꯤ ꯒꯚꯔꯅꯔ ꯅꯥꯖꯃꯥ A ꯍꯦꯞꯇꯨꯂꯥꯅ ꯖꯁꯇꯤꯁ ꯔꯥꯀꯦꯁ ꯔꯟꯖꯟ ꯄ꯭ꯔꯁꯥꯗꯄꯨ ꯍꯧꯅꯕꯤ ꯃꯇꯨꯡ ꯏꯟꯅ ꯆꯤꯐ ꯖꯁꯇꯤꯁ ꯑꯣꯏꯅ ꯋꯥꯁꯛ ꯂꯧꯈꯤ꯫ ꯃꯍꯥꯛꯅ ꯍꯥꯟꯅꯒꯤ ꯖꯁꯇꯤꯁ ꯂꯛꯁꯃꯤꯀꯥꯟꯇ ꯃꯣꯍꯥꯄꯥꯇ꯭ꯔꯒꯤ ꯃꯍꯨꯠ ꯁꯤꯟꯗꯨꯅ ꯆꯥꯔꯖ ꯑꯁꯤ ꯄꯨꯔꯒꯅꯤ꯫ ꯋꯥꯁꯛ ꯂꯧꯕꯒꯤ ꯊꯧꯔꯝ ꯑꯗꯨꯗ ꯆꯤꯐ ꯃꯤꯅꯤꯁꯇꯔ ꯑꯣꯀ꯭ꯔꯝ ꯏꯕꯣꯕꯤ ꯁꯤꯡ, ꯗꯤꯄꯨꯇꯤ ꯆꯤꯐ ꯃꯤꯅꯤꯁꯇꯔ ꯒꯩꯈꯥꯉꯝ, ꯀꯣꯡꯒ꯭ꯔꯦꯁꯀꯤ ꯃꯤꯅꯤꯁꯇꯔꯁꯤꯡ, ꯆꯤꯐ ꯁꯦꯀ꯭ꯔꯦꯇꯔꯤ, ꯒꯚꯔꯟꯃꯦꯟꯠ ꯑꯁꯤꯒꯤ ꯁꯤꯚꯤꯜ ꯑꯃꯁꯨꯡ ꯄꯨꯂꯤꯁꯀꯤ ꯃꯀꯣꯛ ꯊꯣꯡꯕ ꯑꯣꯐꯤꯁꯤꯌꯦꯜꯁꯤꯡ ꯑꯃꯁꯨꯡ ꯍꯥꯏ ꯀꯣꯔꯠꯀꯤ ꯑꯣꯐꯤꯁꯤꯌꯦꯜꯁꯤꯡꯁꯨ ꯁꯔꯨꯛ ꯌꯥꯈꯤ꯫ ꯄꯟꯕ ꯌꯥꯕꯗꯤ, ꯆꯍꯤ ꯑꯁꯤꯒꯤ ꯐꯦꯕ꯭ꯔꯨꯋꯥꯔꯤ ꯊꯥꯗ ꯄ꯭ꯔꯁꯤꯗꯦꯟꯠ ꯄ꯭ꯔꯅꯕ ꯃꯨꯈꯔꯖꯤꯅ ꯖꯥꯔꯈꯟꯗ ꯍꯥꯏ ꯀꯣꯔꯠꯇꯒꯤ ꯃꯅꯤꯄꯨꯔ ꯍꯥꯏ ꯀꯣꯔꯠꯇ ꯇ꯭ꯔꯥꯟꯁꯐꯔ ꯇꯧꯔꯛꯈꯤꯕꯅꯤ꯫ Because people doesn't know whether they do have a right or not. Unless you will make him aware that you do have this right which is being infringed, only then, when awareness would be brought to the general people, we can reach out to every person who is suffering from justice. The other thing is that my priority will be there that old cases be disposed of at the earliest so that the people may get justice. ꯏꯝꯐꯥꯜꯗꯒꯤ ꯗꯦꯜꯂꯤ ꯚꯥꯌꯥ ꯒꯨꯋꯥꯍꯥꯇꯤ ꯆꯠꯀꯗꯕ ꯑꯦꯌꯔ ꯑꯦꯁꯤꯌꯥꯒꯤ ꯄꯦꯁꯦꯟꯖꯔ ꯑꯃꯅ ꯃꯁꯥꯗ ꯕꯣꯝ ꯌꯥꯎꯏ ꯍꯥꯏꯅ ꯏꯝꯐꯥꯜ ꯑꯦꯌꯔꯄꯣꯔꯠꯀꯤ ꯁꯦꯀ꯭ꯌꯨꯔꯤꯇꯤꯁꯤꯡꯗ ꯀꯤꯍꯜꯂꯛꯄꯗꯒꯤ ꯄꯨꯡ 3ꯂꯣꯝ ꯐ꯭ꯂꯥꯏꯠ ꯗꯤꯂꯦ ꯇꯧꯔꯨꯔꯦ꯫ ꯊꯧꯗꯣꯛ ꯑꯁꯤ ꯑꯦꯌꯔ ꯑꯦꯁꯤꯌꯥ ꯐ꯭ꯂꯥꯏꯠ ꯅꯝꯕꯔ IF784ꯒꯤ ꯄꯦꯁꯦꯟꯖꯔ ꯔꯣꯕꯤꯟꯁꯟ ꯄꯥꯎꯇꯩꯅ ꯉꯁꯤ ꯑꯌꯨꯛ ꯄꯨꯡ 11:30ꯔꯣꯝ ꯇꯥꯕ ꯑꯗꯨꯋꯥꯏꯗ ꯃꯁꯥꯗ ꯕꯣꯝ ꯌꯥꯎꯏ ꯍꯥꯏꯅ ꯕꯣꯔꯗꯤꯡ ꯄꯥꯁ ꯆꯦꯛ ꯇꯧꯔꯤꯕ ꯁꯦꯀ꯭ꯌꯨꯔꯤꯇꯤꯁꯤꯡꯗ ꯀꯤꯍꯜꯂꯨꯕꯗꯒꯤ ꯊꯣꯛꯈꯤꯕꯅꯤ꯫ ꯊꯧꯗꯣꯛ ꯑꯁꯤꯒꯤ ꯃꯇꯥꯡꯗ ꯏꯝꯐꯥꯜ ꯇꯔꯃꯤꯅꯦꯜ ꯑꯦꯌꯔꯄꯣꯔꯠꯀꯤ ꯗꯥꯏꯔꯦꯛꯇꯔ SK ꯄꯥꯂꯦꯟ ꯔꯥꯏꯅ ꯔꯣꯕꯤꯟꯁꯟꯅ ꯕꯣꯝ ꯌꯥꯎꯏ ꯍꯥꯏꯅ ꯀꯤꯍꯜꯂꯛꯄꯗꯒꯤ ꯐ꯭ꯂꯥꯏꯠ ꯑꯁꯤꯗ ꯀꯥꯈꯠꯈꯤꯕ ꯄꯦꯁꯦꯟꯖꯔꯁꯤꯡ ꯑꯃꯁꯨꯡ ꯃꯈꯣꯏꯒꯤ ꯂꯒꯦꯖꯁꯤꯡ ꯄꯨꯂꯞ ꯂꯧꯊꯣꯛꯇꯨꯅ ꯊꯤꯖꯤꯟ ꯍꯨꯝꯖꯤꯟꯕꯒꯤ ꯊꯕꯛ ꯆꯠꯊꯈꯤ ꯍꯥꯏꯅ ꯐꯣꯡꯗꯣꯔꯛꯈꯤ꯫ ꯄꯦꯁꯦꯟꯖꯔꯁꯤꯡꯗ ꯈꯨꯗꯣꯡꯊꯤꯕ ꯊꯣꯛꯇꯅꯕ ꯄꯨꯡ 3ꯂꯣꯝ ꯊꯤꯖꯤꯟ ꯍꯨꯝꯖꯤꯟꯕꯒꯤ ꯊꯕꯛ ꯆꯠꯊꯔꯕ ꯃꯇꯨꯡꯗ ꯈꯨꯗꯣꯡꯊꯤꯅꯤꯡꯉꯥꯏ ꯑꯣꯏꯗ꯭ꯔꯦ ꯍꯥꯏꯗꯨꯅ ꯃꯍꯧꯁꯥꯒꯨꯝ ꯐ꯭ꯂꯥꯏꯠ ꯑꯁꯤ ꯂꯝꯊꯥꯈꯤ꯫ ꯃꯍꯥꯛꯅ ꯃꯈꯥ ꯇꯥꯔꯗꯨꯅ ꯊꯧꯗꯣꯛ ꯑꯁꯤꯗ ꯍꯛꯊꯦꯡꯅꯅ ꯆꯦꯟꯅꯔꯤꯕ ꯁꯦꯅꯥꯄꯇꯤ ꯗꯤꯁꯇ꯭ꯔꯤꯛꯇꯒꯤ ꯔꯣꯕꯤꯟꯁꯟ ꯄꯥꯎꯇꯩ ꯑꯃꯁꯨꯡ ꯃꯍꯥꯛꯀ ꯂꯥꯛꯃꯤꯟꯅꯕ ꯃꯤꯑꯣꯏ ꯑꯅꯤ ꯃꯈꯥ ꯇꯥꯅ ꯋꯥꯍꯪ ꯄꯥꯎꯍꯪ ꯆꯠꯊꯅꯕ ꯁꯤꯡꯖꯃꯩ ꯄꯨꯂꯤꯁꯇ ꯈꯨꯠꯁꯤꯟꯅꯔꯒꯅꯤ ꯍꯥꯏꯈꯤ꯫ We take it seriously because it involves risk to passengers' life and loss to aircraft. So we take it seriously. Even the passengers, they are doing this, which is putting all the passengers into inconvenience, and they are also missing the connecting flights at different destinations. But we cannot ignore such calls and such informations. So we have definite our procedures to undertake the checks, and then only, after undertaking the checks, when we are satisfied, then only we give clearance certificate for aircraft departure. ꯅꯥꯀꯜ ꯑꯃꯔꯣꯝꯗ ꯊꯧꯗꯣꯛ ꯑꯁꯤꯒꯤ ꯃꯇꯥꯡꯗ ꯔꯣꯕꯤꯟꯁꯟ ꯄꯥꯎꯇꯩꯅ ꯕꯣꯔꯗꯤꯡ ꯄꯥꯁ ꯆꯦꯛ ꯇꯧꯔꯤꯉꯩꯗ ꯃꯤ ꯆꯤꯃꯟꯈꯤꯕꯅ ꯃꯔꯝ ꯑꯣꯏꯔꯒ ꯆꯦꯛ ꯊꯨꯅ ꯇꯧꯗ꯭ꯔꯒꯗꯤ ꯃꯍꯥꯛꯀꯤ ꯄꯣꯀꯦꯠꯇ ꯕꯣꯝ ꯍꯥꯞꯂꯒꯅꯤ ꯍꯥꯏꯅ ꯐꯥꯒꯤ ꯇꯧꯔꯨꯕ ꯈꯛꯇꯅꯤ ꯍꯥꯏꯈꯤ꯫ ꯕꯣꯔꯗꯤꯡ ꯄꯥꯁ ꯆꯦꯛ ꯇꯧꯔꯤꯕ ꯁꯦꯀ꯭ꯌꯨꯔꯤꯇꯤꯁꯤꯡꯗ ꯃꯁꯥꯗ ꯕꯣꯝ ꯌꯥꯎꯔꯦ ꯍꯥꯏꯅ ꯍꯟꯖꯟ ꯍꯟꯖꯟ ꯐꯣꯡꯗꯣꯛꯈꯤꯕ ꯂꯩꯇꯦ ꯍꯥꯏꯅꯁꯨ ꯃꯍꯥꯛꯅ ꯐꯣꯡꯗꯣꯛꯈꯤ꯫ If you're not going, I'm going to put a bomb. I was joking like this, clapping on my thigh, and I was joking like that. That's the only reason. Even not me, behind me, everyone is joking. Go fast, go fast, push, push, push. Then Unfortunately, I just tell her that if you are not going fast, I'm going to put a bomb. Okay. I just clapping on my thigh and say that. Okay, okay. State ꯑꯁꯤꯗ ꯃꯄꯥꯟꯗꯒꯤ ꯃꯤꯇꯣꯞ ꯆꯪꯂꯛꯄ ꯄꯨꯝꯊꯤꯡ ꯊꯤꯡꯂꯦ ꯍꯥꯏꯅ Joint Committee on Inner Line Permit System, JCILPSꯅ ꯉꯁꯤ ꯂꯥꯎꯊꯣꯛꯈ꯭ꯔꯦ꯫ ꯃꯅꯤꯄꯨꯔ ꯒꯚꯔꯟꯃꯦꯟꯠꯅ ꯌꯦꯜꯍꯧꯃꯤ ꯀꯟꯅꯅꯕ ꯕꯤꯜ ꯄꯨꯊꯣꯛꯄ ꯉꯝꯗꯕꯗꯒꯤ JCILPSꯀꯤ ꯈꯣꯡꯊꯥꯡ ꯑꯁꯤ ꯂꯥꯛꯄꯅꯤ꯫ ꯄꯟꯕ ꯌꯥꯏ, ꯊꯥ ꯑꯁꯤꯒꯤ 21 ꯐꯥꯎꯕꯒꯤ ꯃꯅꯨꯡꯗ ꯑꯦꯁꯦꯝꯕ꯭ꯂꯤ ꯀꯧꯗꯨꯅ ꯌꯦꯜꯍꯧꯃꯤ ꯀꯟꯅꯅꯕ ꯕꯤꯜ ꯄꯨꯊꯣꯛꯎ ꯍꯥꯏꯗꯨꯅ JCILPSꯅ ꯃꯅꯤꯄꯨꯔ ꯒꯚꯔꯟꯃꯦꯟꯠꯗ ꯆꯦꯛꯁꯤꯟ ꯋꯥꯐꯝ ꯊꯝꯈꯤꯕꯅꯤ꯫ ꯂꯣꯏꯅꯅ ꯌꯥꯅꯤꯡꯗꯕꯒꯤ ꯈꯣꯡꯊꯥꯡ ꯑꯃ ꯑꯣꯏꯅ ꯁ꯭ꯇꯦꯠ ꯑꯁꯤꯗ ꯂꯥꯛꯄ ꯄꯣꯂꯤꯇꯤꯀꯦꯜ ꯄꯥꯔꯇꯤ ꯈꯨꯗꯤꯡꯃꯛꯀꯤ ꯅꯦꯁꯅꯦꯜ ꯂꯤꯗꯔꯁꯤꯡꯁꯨ ꯕꯣꯏꯀꯣꯠ ꯇꯧꯔꯦ ꯍꯥꯏꯅ ꯂꯥꯎꯊꯣꯛꯈ꯭ꯔꯦ꯫ ꯉꯁꯤ JCILPSꯀꯤ ꯑꯣꯐꯤꯁꯇ ꯄꯥꯎꯃꯤꯁꯤꯡꯒ ꯎꯅꯕ ꯑꯃꯗ ꯀꯟꯚꯦꯅꯔ BK ꯃꯣꯏꯔꯥꯡꯆꯥꯅ ꯍꯥꯏꯈꯤꯕꯗ, ꯃꯈꯣꯏꯒꯤ ꯋꯥꯔꯦꯞ ꯑꯁꯤ ꯏꯟꯗꯤꯌꯥꯒꯤ ꯃꯥꯌꯣꯛꯇ ꯅꯠꯇ꯭ꯔꯒ ꯅꯟ ꯂꯣꯀꯦꯜꯁꯤꯡꯒꯤ ꯃꯥꯌꯣꯛꯇ ꯂꯧꯕ ꯅꯠꯇꯦ, ꯁ꯭ꯇꯦꯠ ꯑꯁꯤꯒꯤ ꯌꯦꯜꯍꯧꯃꯤꯁꯤꯡꯕꯨ ꯀꯟꯗꯕ ꯌꯥꯗꯦ ꯍꯥꯏꯗꯨꯅ ꯂꯧꯈꯤꯕ ꯋꯥꯔꯦꯞꯅꯤ ꯍꯥꯏꯅ BK ꯃꯣꯏꯔꯥꯡꯆꯥꯅ ꯐꯣꯡꯗꯣꯛꯈꯤ꯫ ꯂꯥꯏꯁꯦꯟꯁ ꯄꯥꯏꯗꯕ ꯅꯟ ꯂꯣꯀꯦꯜ ꯁ꯭ꯇ꯭ꯔꯤꯠ ꯚꯦꯟꯗꯔꯁꯤꯡꯁꯨ ꯍꯌꯦꯡꯗꯒꯤ ꯊꯤꯡꯂꯒꯅꯤ ꯍꯥꯏꯈꯤ꯫ ꯑꯗꯨꯃꯛꯄꯨ ꯅꯟ ꯂꯣꯀꯦꯜ ꯃꯍꯩꯔꯣꯏꯁꯤꯡ ꯑꯃꯗꯤ ꯒꯚꯔꯟꯃꯦꯟꯠꯀꯤ ꯊꯕꯛ ꯇꯧꯕꯁꯤꯡꯒꯤ ꯃꯊꯛꯇꯗꯤ ꯑꯊꯤꯡꯕ ꯑꯁꯤ ꯂꯩꯔꯣꯏ ꯍꯥꯏꯈꯤ꯫ ꯀꯔꯤꯒꯨꯝꯕ ꯂꯥꯛꯀꯗꯧꯔꯤꯕ ꯆꯌꯣꯜ ꯑꯁꯤꯒꯤ ꯃꯅꯨꯡꯗ ꯒꯚꯔꯟꯃꯦꯟꯠꯅ ꯌꯦꯜꯍꯧꯃꯤ ꯀꯟꯅꯅꯕ ꯕꯤꯜ ꯄꯨꯊꯣꯛꯇ꯭ꯔꯕꯗꯤ ꯒꯚꯔꯟꯃꯦꯟꯠꯀꯤ ꯂꯣꯏꯁꯪꯁꯤꯡꯗ ꯀꯔꯐ꯭ꯌꯨ ꯊꯝꯖꯤꯟꯕ, MLAꯒꯤ ꯌꯨꯝꯗ ꯊꯣꯝꯖꯤꯟꯕ ꯌꯥꯎꯅ ꯃꯈꯜ ꯃꯈꯥ ꯀꯌꯥꯒꯤ ꯑꯀꯟꯕ ꯈꯣꯡꯖꯪ ꯆꯪꯁꯤꯜꯂꯒꯅꯤ ꯍꯥꯏꯅ BK ꯃꯣꯏꯔꯥꯡꯆꯥꯅ ꯆꯦꯛꯁꯤꯟꯋꯥ ꯊꯝꯂꯛꯂꯤ꯫ ꯃꯄꯥꯟ ꯂꯝꯗꯒꯤ ꯆꯪꯉꯛꯄ ꯅꯟ ꯃꯅꯤꯄꯨꯔꯤꯁꯤꯡ ꯍꯌꯦꯡ ꯇꯥꯡ 23ꯗꯒꯤ ꯍꯧꯔꯒ ꯃꯅꯤꯄꯨꯔꯗ ꯆꯪꯂꯛꯄ ꯑꯊꯤꯡꯕ ꯊꯝꯂꯦ꯫ ꯚꯣꯠ ꯃꯌꯥ ꯌꯧꯔꯛꯄ ꯃꯇꯝꯁꯤꯗ ꯅꯦꯁꯅꯦꯜ ꯄꯣꯂꯤꯇꯤꯀꯦꯜ ꯄꯥꯔꯇꯤꯁꯤꯡꯒꯤ ꯂꯨꯆꯤꯡꯕ ꯑꯃꯗꯤ ꯃꯦꯝꯕꯔꯁꯤꯡ ꯃꯅꯤꯄꯨꯔꯗ ꯂꯥꯛꯄꯗ ꯕꯣꯏꯀꯣꯠ ꯇꯧꯔꯦ ꯑꯃꯗꯤ ꯑꯊꯤꯡꯕ ꯊꯝꯂꯦ꯫ ꯅꯨꯃꯤꯠ 7ꯅꯤ ꯐꯥꯎꯕꯗ ꯒꯚꯔꯟꯃꯦꯟꯠꯅ ꯑꯦꯁꯦꯝꯕ꯭ꯂꯤ ꯐꯝꯗꯨꯅ ꯕꯤꯜ ꯄꯥꯁ ꯇꯧꯅꯕꯒꯤ ꯐꯤꯔꯦꯞ ꯂꯧꯔꯛꯇ꯭ꯔꯕꯗꯤ ꯒꯚꯔꯟꯃꯦꯟꯠꯀꯤ ꯂꯣꯏꯁꯪꯁꯤꯡ ꯀꯔꯐ꯭ꯌꯨ ꯊꯝꯕ, MLA ꯃꯤꯅꯤꯁꯇꯔꯁꯤꯡꯒꯤ ꯌꯨꯝꯗ ꯃꯤꯌꯥꯝ ꯊꯣꯝꯖꯤꯟꯗꯨꯅ ꯃꯁꯥ ꯃꯁꯥꯒꯤ ꯐꯤꯔꯦꯞ ꯂꯥꯎꯊꯣꯛꯍꯟꯕꯅꯆꯤꯡꯕ ꯇꯣꯉꯥꯟ ꯇꯣꯉꯥꯟꯕ ꯃꯈꯜ ꯃꯈꯥ ꯀꯌꯥꯒꯤ ꯈꯣꯡꯖꯪꯁꯤꯡꯁꯨ ꯆꯪꯁꯤꯟꯕ ꯍꯧꯅꯅꯕꯒꯤꯗꯃꯛꯇ ꯑꯩꯈꯣꯏ ꯁꯦꯝ ꯁꯥꯗꯨꯅ ꯂꯩꯔꯦ꯫ ꯄꯣꯂꯤꯇꯤꯀꯦꯜ ꯄꯥꯔꯇꯤ ꯈꯨꯗꯤꯡꯃꯛꯅ ꯃꯥꯒꯤ ꯃꯥꯒꯤ ꯃꯦꯅꯤꯐꯦꯁꯇꯣ ꯐꯣꯡꯕ ꯃꯇꯝꯗ ILPꯒꯤ ꯃꯇꯥꯡꯗ ꯃꯥꯒꯤ ꯃꯥꯒꯤ ꯑꯣꯏꯕ ꯆꯞ ꯆꯥꯕ ꯐꯤꯔꯦꯞ ꯑꯃ ꯃꯌꯦꯛ ꯁꯦꯡꯅ ꯌꯥꯎꯍꯟꯒꯗꯕꯅꯤ ꯑꯃꯗꯤ ꯃꯤꯌꯥꯝꯗ ꯈꯪꯍꯟꯒꯗꯕꯅꯤ꯫ ꯒꯚꯔꯅꯔ ꯎꯅꯔꯒ ILPꯒꯤ ꯃꯇꯥꯡꯗ ꯋꯥꯔꯤ ꯁꯥꯟꯅꯒꯅꯤ ꯍꯥꯏꯗꯨꯅ ꯔꯥꯖ ꯚꯕꯟ ꯇꯝꯅ ꯊꯣꯝꯖꯤꯜꯂꯛꯈꯤꯕ JCILPSꯀꯤ ꯋꯨꯃꯦꯟ ꯋꯤꯡꯒꯤ ꯃꯦꯝꯕꯔꯁꯤꯡ ꯄꯨꯂꯤꯁꯅ ꯂꯝꯈꯥꯡꯗ ꯈꯣꯡꯖꯪ ꯑꯗꯨ ꯊꯤꯡꯖꯤꯟꯈ꯭ꯔꯦ꯫ ꯅꯨꯡꯊꯤꯜ ꯄꯨꯡ 2 ꯇꯥꯕ ꯃꯇꯝꯗ JCILPS women ꯋꯤꯡꯒꯤ ꯏꯃꯥ ꯏꯕꯦꯜ ꯀꯌꯥꯅ ꯀꯩꯁꯥꯝꯄꯥꯠ ꯖꯪꯁꯟ ꯂꯣꯝꯗꯒꯤ ꯔꯥꯖ ꯚꯕꯟ ꯇꯝꯅ ꯊꯣꯝꯖꯤꯜꯂꯛꯈꯤ꯫ ꯏꯃꯥ ꯏꯕꯦꯜ ꯈꯔ ꯑꯃꯗꯤ ꯀꯩꯁꯥꯝꯄꯥꯠꯇ ꯄꯨꯂꯤꯁꯅ ꯊꯠꯈꯤ, ꯑꯗꯨꯕꯨ ꯏꯃꯥ ꯏꯕꯦꯜ ꯈꯔ ꯑꯃꯗꯤ ꯊꯤꯡꯕ ꯉꯝꯍꯧꯗꯕꯗꯒꯤ ꯔꯥꯖ ꯚꯕꯟ ꯃꯅꯥꯛ ꯐꯥꯎꯕ ꯆꯪꯁꯤꯜꯂꯛꯈꯤ꯫ ꯏꯃꯥ ꯏꯕꯦꯜꯁꯤꯡ ꯑꯗꯨꯅ ꯔꯥꯖ ꯚꯕꯟꯒꯤ ꯃꯥꯌꯣꯛꯅꯕꯗ ꯂꯩꯕ ꯗꯥꯏꯔꯦꯛꯇꯣꯔꯦꯠ ꯑꯣꯐ ꯍꯥꯌꯔ ꯑꯦꯖꯨꯀꯦꯁꯟꯒꯤ ꯃꯄꯥ ꯌꯧꯔꯛꯄꯗ ꯄꯨꯂꯤꯁꯀꯤ ꯇꯤꯝ ꯑꯃꯅ ꯊꯠꯇꯨꯅ ꯊꯝꯈꯤ꯫ ꯄꯨꯂꯤꯁꯅ ꯑꯊꯤꯡꯕ ꯄꯤꯕ ꯑꯗꯨꯗ ꯈꯣꯏꯁꯥꯎꯅꯔꯕ ꯏꯃꯥ ꯏꯕꯦꯜꯁꯤꯡ ꯑꯗꯨꯒ ꯄꯨꯂꯤꯁꯁꯤꯡꯒ ꯆꯠꯄ ꯌꯥꯅꯤ ꯌꯥꯔꯣꯏ ꯍꯥꯏꯗꯨꯅ ꯑꯁꯥꯎꯕ ꯋꯥꯍꯩ ꯁꯤꯖꯤꯟꯅꯗꯨꯅ ꯆꯤꯟꯗꯥ ꯄꯥꯎꯗꯥꯅꯈꯤ꯫ ꯑꯍꯦꯟꯕ ꯄꯨꯂꯤꯁ ꯄꯔꯁꯅꯦꯜꯁꯤꯡ ꯂꯥꯛꯇꯨꯅ ꯏꯃꯥ ꯃꯔꯤꯈꯛ ꯒꯚꯔꯅꯔꯒ ꯎꯅꯅꯕ ꯁꯤꯟꯒꯦ ꯍꯥꯏꯗꯨꯅ ꯏꯃꯥ ꯃꯔꯤ ꯊꯝꯍꯧꯔꯒ ꯑꯇꯩꯗꯤ ꯀꯩꯁꯥꯝꯄꯥꯠ ꯇꯝꯅ ꯍꯥꯏꯗꯣꯛꯈꯤ꯫ ꯒꯚꯔꯅꯔꯒ ꯎꯅꯒꯅꯤ ꯍꯥꯏꯗꯨꯅ ꯂꯩꯍꯧꯕꯤ JCILPSꯀꯤ ꯋꯨꯃꯦꯟ ꯋꯤꯡꯒꯤ ꯃꯤꯍꯨꯠ ꯑꯣꯏꯔꯤꯕꯤ ꯃꯣꯃꯣꯟ ꯂꯩꯃꯅ ILPꯒꯤ ꯌꯥꯍꯧ ꯑꯁꯤ ꯀꯨꯏꯁꯤꯜꯂꯛꯂꯦ, ꯃꯄꯥꯟ ꯂꯝꯗꯒꯤ ꯂꯥꯛꯄ ꯃꯤꯑꯣꯏꯁꯤꯡꯅ ꯂꯝꯗꯝ ꯑꯁꯤꯕꯨ ꯀꯔꯤꯁꯨ ꯀꯟꯕ ꯉꯝꯂꯣꯏ꯫ ꯃꯃꯥ ꯑꯃ ꯑꯣꯏꯔꯤꯕꯤ ꯒꯚꯔꯅꯔ ꯎꯅꯗꯨꯅ ꯒꯚꯔꯅꯔꯗ ꯂꯝꯗꯝ ꯑꯁꯤꯒꯤ ꯌꯦꯜꯍꯧꯃꯤ ꯑꯁꯤꯒꯤ ꯍꯛ ꯀꯜꯂꯨ ꯍꯥꯏꯕ ꯋꯥꯐꯝ ꯇꯛꯁꯤꯜꯂꯝꯒꯅꯤ ꯍꯥꯏꯅ ꯐꯣꯡꯗꯣꯔꯛꯈꯤ꯫ ꯃꯐꯝ ꯃꯔꯥꯡ ꯈꯪꯗꯅ ꯁꯤ ꯅꯣꯡꯃꯒꯤ ꯃꯁꯤꯡ ꯈꯪꯗꯅ ꯆꯪꯁꯤꯜꯂꯛꯏꯕ, ꯂꯝꯗꯝꯁꯤꯗ ꯃꯁꯤꯡ ꯅꯥꯏꯗꯅ ꯆꯪꯁꯤꯜꯂꯛꯏꯕ ꯑꯁꯤꯒꯨꯝꯕꯁꯤ ꯑꯩꯈꯣꯏ ꯃꯥꯡꯗ ꯑꯗꯨꯒꯨꯝꯂꯕ ꯇꯥꯠ ꯄꯥꯠ ꯈꯔ ꯇꯧꯔꯀꯥꯟꯗ ꯆꯪꯁꯤꯜꯂꯛꯏꯕ ꯃꯤꯁꯤ ꯀꯅꯥꯅꯣ ꯀꯔꯤꯅꯣ ꯍꯥꯏꯕꯒꯤ ꯑꯩꯈꯣꯏ ꯉꯁꯤꯒꯤ ꯒꯚꯔꯟꯃꯦꯟ ꯂꯩꯇ꯭ꯔꯕ ꯑꯩꯈꯣꯏ ꯏꯟꯗꯤꯌꯥ ꯁꯔꯀꯥꯔꯒꯤ ꯂꯥꯂꯣꯡ ꯑꯃꯗ ꯃꯅꯤꯄꯨꯔ ꯁꯔꯀꯥꯔꯅ ꯌꯦꯡꯕꯤꯔꯤꯕ ꯃꯤꯠꯌꯦꯡꯁꯦ ꯑꯩꯈꯣꯏ ꯑꯗꯨꯛꯀꯤ ꯃꯇꯤꯛ ꯃꯅꯤꯄꯨꯔ ꯏꯔꯝꯗꯝꯁꯤꯒꯤ ꯏꯃꯥꯁꯤꯡꯒꯤ, ꯏꯆꯥꯁꯤꯡꯒꯤ ꯁꯤꯒꯨꯝꯕ ꯆꯤꯡ ꯑꯃꯁꯨꯡ ꯇꯝꯗ ꯂꯩꯃꯤꯟꯅꯔꯤꯕ, ꯈꯨꯡꯒꯪ ꯈꯨꯡꯒꯪꯗ ꯂꯩꯃꯤꯟꯅꯔꯤꯕ ꯈꯨꯗꯤꯡꯃꯛꯀꯤ ꯑꯩꯈꯣꯏ ꯂꯥꯏꯕꯛ ꯊꯤꯕꯅꯤ ꯍꯥꯏꯕ ꯋꯥꯐꯝꯁꯤꯅꯦꯕ ꯉꯁꯤ ꯑꯩꯈꯣꯏꯅ ꯅꯨꯡꯉꯥꯏꯖꯗ꯭ꯔꯤꯁꯦ꯫ ꯇꯨꯡꯗ ꯍꯥꯟꯅ ꯑꯦꯄꯣꯏꯟꯠꯃꯦꯟꯠ ꯂꯧꯍꯧꯗꯕꯅ ꯋꯨꯃꯦꯟ ꯋꯤꯡꯒꯤ ꯃꯤꯍꯨꯠꯁꯤꯡ ꯑꯗꯨ ꯒꯚꯔꯅꯔꯒ ꯎꯅꯍꯟꯈꯤꯗꯦ꯫ ꯑꯃꯔꯣꯝꯗ ꯒꯚꯔꯅꯔ ꯅꯥꯖꯃꯥ ꯍꯦꯞꯇꯨꯂꯥ ꯎꯅꯅꯕ ꯍꯣꯠꯅꯕꯗ ꯄꯨꯂꯤꯁꯅ ꯑꯊꯤꯡꯕ ꯄꯤꯈꯤꯕꯕꯨ ꯋꯨꯃꯦꯟ ꯋꯤꯡꯒꯤ ꯀꯟꯚꯦꯅꯔ ꯏꯟꯆꯥꯔꯖ TH ꯑꯄꯥꯕꯤꯅ ꯑꯀꯟꯕ ꯃꯑꯣꯡꯗ ꯀꯟꯗꯦꯝ ꯇꯧꯔꯛꯂꯤ꯫ ꯄꯟꯕ ꯌꯥꯏ, ꯉꯁꯤ ꯅꯨꯃꯤꯗꯥꯡ ꯋꯥꯏꯔꯝ ꯋꯨꯃꯦꯟ ꯋꯤꯡꯒꯤ ꯀꯥꯡꯕꯨꯅ ꯔꯥꯖ ꯚꯕꯟꯗ ꯊꯣꯝꯖꯤꯟꯅꯕ ꯍꯣꯠꯅꯈꯤ, ꯑꯗꯨꯕꯨ ꯄꯨꯂꯤꯁꯅ ꯃꯤꯑꯣꯏ ꯃꯔꯤꯇꯃꯛ ꯈꯟꯒꯠꯂꯒ ꯒꯚꯔꯅꯔ ꯎꯅꯅꯕ ꯆꯪꯍꯟꯈꯤꯕꯅꯤ꯫ ꯄꯥꯔꯃꯤꯠ ꯑꯃ ꯆꯪꯕꯅꯤꯅ ꯃꯗꯨꯒꯤ ꯆꯦꯅꯦꯜꯗꯨ ꯀꯥꯟꯕ ꯌꯥꯗꯕꯅꯤꯅ ꯑꯩꯈꯣꯏ ꯉꯥꯏꯔꯦꯕ꯫ ꯉꯥꯏꯔꯀꯥꯟꯗ ꯃꯈꯣꯏꯅ ꯎꯟꯁꯨ ꯎꯅꯍꯜꯂꯛꯇ꯭ꯔꯦ꯫ ꯃꯈꯣꯏꯒꯤ ꯍꯥꯟꯅ ꯃꯦꯃꯣꯔꯦꯟꯗꯝ ꯄꯤꯗꯕꯅꯤꯅ, ꯍꯥꯟꯅ ꯆꯦ, ꯀꯩꯅꯣ, ꯑꯦꯄꯣꯏꯟꯃꯦꯟ ꯂꯧꯗꯕꯅꯤꯅ ꯍꯥꯏꯗꯅ ꯑꯩꯈꯣꯏ ꯎꯅꯍꯜꯂꯛꯇꯦꯕ꯫ ꯃꯁꯤꯃꯛꯇꯤ ꯃꯅꯤꯄꯨꯔ ꯄꯨꯂꯤꯁ ꯑꯃꯗꯤ ꯑꯩꯈꯣꯏꯒꯤ ꯒꯣꯕꯔꯅꯔꯕꯨ ꯋꯨꯃꯦꯟꯁꯤꯡꯅ ꯑꯁꯨꯛꯀꯤ ꯃꯇꯤꯛ ꯄꯦꯟꯗꯦ, ꯁ꯭ꯇ꯭ꯔꯣꯡꯂꯤ ꯀꯟꯗꯦꯝ ꯇꯧꯏ꯫ ꯂꯣꯏꯅꯅ ꯃꯇꯨꯡ ꯇꯥꯔꯛꯄꯗ ꯑꯁꯤꯒꯨꯝꯕ ꯊꯧꯑꯣꯡꯁꯦ ꯉꯝꯕꯤꯔꯣꯏꯗꯕ ꯑꯣꯏꯔꯒꯗꯤ ꯃꯅꯤꯄꯨꯔ ꯄꯨꯂꯤꯁꯁꯨ ꯑꯩꯈꯣꯏꯕꯨ ꯗꯤꯇꯦꯟ ꯇꯧꯕꯤꯒꯅꯨ꯫ ꯍꯌꯦꯡꯁꯦ ꯑꯩꯈꯣꯏ ꯒꯣꯕꯔꯅꯔ ꯎꯅꯅꯕꯒꯤꯗꯃꯛꯇ ꯁꯦꯝ ꯁꯥꯕ ꯂꯣꯏꯖꯔꯦ꯫ ꯀꯔꯤꯒꯨꯝꯕ ꯃꯁꯤꯗ ꯑꯊꯤꯡꯕ ꯄꯤꯔꯛꯑꯒꯗꯤ ꯃꯅꯤꯄꯨꯔꯒꯤ ILPSꯀꯤ ꯋꯨꯃꯦꯟꯁ ꯋꯤꯡ ꯑꯃꯗꯤ ꯃꯤꯌꯥꯝꯒꯤ ꯏꯍꯨꯜꯁꯦ ꯈꯪꯅ ꯊꯕꯛ ꯇꯧꯕꯤꯔꯛꯑꯣ ꯍꯥꯏꯕ ꯋꯥꯐꯝꯁꯤ ꯊꯝꯖꯔꯤ꯫ ꯍꯟꯗꯛ ꯃꯅꯤꯄꯨꯔ ꯄꯨꯂꯤꯁ ꯗꯤꯄꯥꯔꯠꯃꯦꯟꯠꯅ ꯑꯣꯐꯤꯁꯔ ꯈꯔꯒꯤ ꯄ꯭ꯔꯃꯣꯁꯟ ꯄꯤꯈꯤꯕ ꯑꯗꯨ ꯏꯂꯦꯛꯁꯟ ꯑꯣꯔꯤꯌꯦꯟꯇꯦꯗ ꯄ꯭ꯔꯃꯣꯁꯟꯅꯤ ꯍꯥꯏꯅ ꯊꯣꯡꯖꯨ ꯑꯦꯁꯦꯝꯕ꯭ꯂꯤ ꯀꯣꯟꯁꯇꯤꯇ꯭ꯋꯦꯟꯁꯤꯒꯤ MLA Th ꯕꯤꯁ꯭ꯋꯖꯤꯠꯅ ꯐꯣꯡꯗꯣꯛꯈ꯭ꯔꯦ꯫ ꯋꯥꯐꯝ ꯑꯁꯤ ꯉꯁꯤ ꯆꯤꯡꯃꯩꯔꯣꯡꯗ ꯂꯩꯕ ꯇꯥꯡꯈꯨꯜ ꯑꯦꯚꯦꯅ꯭ꯌꯨꯗ ꯄꯥꯡꯊꯣꯛꯈꯤꯕ 43 ꯐꯨꯡꯌꯥꯔ ST ꯃꯟꯗꯜꯒꯤ ꯑꯣꯐꯤꯁ ꯁꯪꯒꯥꯕꯒꯤ ꯊꯧꯔꯝꯗ ꯕꯤꯁ꯭ꯋꯖꯤꯠꯅ ꯐꯣꯡꯗꯣꯛꯈꯤꯕꯅꯤ꯫ ꯊꯧꯔꯝ ꯑꯗꯨꯗ ꯑꯊꯣꯏꯕ ꯃꯤꯊꯨꯡꯂꯦꯟ ꯑꯣꯏꯅ ꯁꯔꯨꯛ ꯌꯥꯈꯤꯕ MLA ꯕꯤꯁ꯭ꯋꯖꯤꯠꯅ ꯍꯥꯏꯈꯤꯕꯗ, ꯏꯂꯦꯛꯁꯟ ꯅꯛꯁꯜꯂꯛꯄ ꯑꯁꯤꯗ ꯈꯨꯗꯣꯡꯆꯥꯕ ꯂꯧꯅꯅꯕ ꯃꯇꯝ ꯁꯨꯗ꯭ꯔꯤꯕ ꯑꯣꯐꯤꯁꯔꯁꯤꯡ ꯄ꯭ꯔꯃꯣꯁꯟ ꯄꯤꯁꯜꯂꯦ ꯍꯥꯏꯈꯤꯕꯒ ꯂꯣꯏꯅꯅ SP ꯑꯃꯅ ꯆꯍꯤ 14 ꯊꯕꯛ ꯇꯧꯔꯕ ꯃꯇꯨꯡꯗ DIGꯗ ꯄ꯭ꯔꯃꯣꯁꯟ ꯀꯥꯕꯒꯤ ꯅꯤꯌꯝ ꯂꯩꯅ ꯂꯩꯅ ꯏꯪ 2017ꯀꯤ ꯖꯅꯨꯋꯥꯔꯤꯗ ꯆꯍꯤ 14 ꯐꯥꯒꯗꯕ SP officer DIGꯗ ꯄ꯭ꯔꯃꯣꯁꯟ ꯄꯤꯁꯜꯂꯦ ꯍꯥꯏꯅ ꯄꯥꯜꯂꯤꯕ ꯒꯚꯔꯟꯃꯦꯟꯠ ꯑꯁꯤꯕꯨ ꯃꯔꯥꯜ ꯁꯤꯈꯤ꯫ ꯃꯍꯥꯛꯅ ꯃꯈꯥ ꯇꯥꯅ ꯄꯥꯜꯂꯤꯕ ꯒꯚꯔꯟꯃꯦꯟꯠ ꯑꯁꯤꯅ ꯁꯦꯜ ꯊꯨꯝꯒꯤ ꯐꯤꯕꯝ ꯐꯠꯇꯦ ꯑꯃꯗꯤ ꯏꯂꯦꯛꯁꯟꯒꯤ ꯃꯇꯝ ꯀꯨꯏꯗ꯭ꯔꯕ ꯑꯁꯤꯗ ꯔꯤꯀ꯭ꯔꯨꯠꯃꯦꯟꯠ ꯀꯌꯥ ꯑꯃ ꯇꯧꯔꯤꯕ ꯑꯁꯤꯁꯨ ꯂꯥꯛꯀꯗꯧꯔꯤꯕ ꯖꯦꯅꯔꯦꯜ ꯏꯂꯦꯛꯁꯟꯒꯤ ꯈꯨꯗꯣꯡꯆꯥꯕ ꯐꯪꯅꯅꯕ ꯇꯧꯕꯅꯤ ꯍꯥꯏꯈꯤ꯫ ꯂꯣꯏꯅꯅ ꯆꯤꯡꯒꯤ ꯃꯤꯌꯥꯝꯒꯤ ꯊꯥꯗꯔꯛꯄ ꯁꯦꯟꯐꯝ ꯀꯌꯥꯁꯨ ꯄꯥꯜꯂꯤꯕ ꯒꯚꯔꯟꯃꯦꯟꯠ ꯑꯁꯤꯅ ꯊꯕꯛꯇ ꯅꯤꯡꯊꯤꯅ ꯑꯣꯟꯊꯣꯛꯄꯤꯗꯕꯅ ꯆꯤꯡꯒꯤ ꯃꯤꯌꯥꯝꯒꯤ ꯄꯦꯟꯗꯕ ꯍꯦꯜꯂꯛꯄꯅꯤ ꯍꯥꯏꯅꯁꯨ ꯃꯍꯥꯛꯅ ꯃꯈꯥ ꯇꯥꯈꯤ꯫ ꯔꯤꯀ꯭ꯔꯨꯠꯃꯦꯟꯠ ꯔꯦꯂꯤꯗ ꯍꯥꯏꯔꯁꯤ, ꯑꯩꯈꯣꯏꯒꯤ ꯀꯣꯟꯁꯇꯦꯕꯜ ꯂꯧꯅꯅꯕ ꯍꯥꯏꯔꯁꯤ, ꯆꯤꯡꯗ ꯀ꯭ꯂꯥꯁ 10 ꯄꯥꯁ ꯇꯧꯕ ꯐꯥꯎꯗ ꯏꯟꯊꯤ ꯅꯨꯡꯉꯥꯏꯅ ꯊꯤꯕ ꯈꯪꯗ꯭ꯔꯀꯥꯟꯗ 12ꯇ ꯑꯣꯟꯊꯣꯛꯀꯅꯤ ꯍꯥꯏꯕꯁꯤꯕꯨ ꯆꯤꯡꯗ ꯄ꯭ꯔꯦꯐꯔꯦꯟꯁ ꯄꯤꯕ꯭ꯔꯥ, ꯀꯔꯤ ꯀꯥꯟꯅꯕ ꯄꯤꯕ꯭ꯔꯥꯕ? ꯆꯤꯡꯃꯤ ꯍꯥꯠꯄ ꯅꯠꯇ꯭ꯔꯣ ꯃꯁꯤꯕꯣ? ꯍꯥꯟꯅꯗꯤ ꯄ꯭ꯔꯃꯣꯁꯟꯒꯤ ꯅꯣꯝꯅꯕꯗ ꯃꯅꯤꯄꯨꯔ ꯒꯣꯔꯃꯦꯟꯁꯤꯗ ꯄꯩꯁꯥ ꯄꯤꯖꯅꯕ ꯑꯣꯏꯔꯣ, ꯑꯃ ꯑꯣꯏꯔꯣ, ꯄꯩꯁꯥ ꯄꯤꯖꯔꯐꯥꯎ ꯇꯧꯕꯤꯗ꯭ꯔꯤꯕꯅꯦꯕ꯫ ꯍꯧꯖꯤꯛꯇꯤ as per the guideline of the ministry, Home Ministryꯒꯤ ꯃꯇꯨꯡ ꯏꯟꯅ ꯑꯩꯈꯣꯏꯒꯤ ꯄꯨꯂꯤꯁꯁꯤꯡꯁꯤ, IPS ꯑꯣꯐꯤꯁꯥꯔꯁꯤꯡꯁꯤ SPꯗꯒꯤ DIG ꯀꯥꯕ ꯃꯇꯝꯗ ꯃꯁꯤ ꯆꯍꯤ 14 ꯂꯩꯔꯀꯥꯟꯗ ꯄꯤꯒꯗꯕꯅꯤ ꯍꯥꯏꯕꯁꯤ ꯂꯩꯔꯦꯕ꯫ ꯃꯁꯤ ꯆꯍꯤ 14 ꯁꯨꯔꯒꯁꯨ ꯃꯃꯥꯡꯗ ꯄꯤꯕꯤꯗꯗꯅ ꯑꯩꯈꯣꯏꯒꯤ ꯂꯩꯔꯤꯕ ꯄꯣꯠꯁꯦ ꯀꯌꯥꯃꯨꯛ ꯃꯁꯤꯒꯤ ꯏꯁꯨ ꯊꯣꯛꯈ꯭ꯔꯕꯅꯦꯕ꯫ ꯑꯗꯨꯕꯨ ꯍꯧꯖꯤꯛꯇꯤ ꯏꯂꯦꯛꯁꯟ ꯃꯌꯥꯁꯤꯗꯅꯦ, 2017 ꯖꯅꯋꯥꯔꯤꯗ ꯑꯩꯈꯣꯏ ꯁꯨꯒꯗꯕ, ꯗ꯭ꯌꯨ ꯑꯣꯏꯒꯗꯕ ꯄ꯭ꯔꯃꯣꯁꯟꯁꯦ ꯉꯔꯥꯡ ꯅꯍꯥꯟ ꯄꯤꯊꯣꯛꯈ꯭ꯔꯦꯕ ꯂꯣꯏꯅ꯫ ꯏꯂꯦꯛꯁꯟ ꯑꯣꯔꯤꯌꯦꯟꯇꯦꯠ ꯄ꯭ꯔꯃꯣꯁꯟ ꯑꯣꯟꯊꯣꯛꯈ꯭ꯔꯦꯕ꯫ ꯑꯞꯂꯤꯐꯠꯃꯦꯟꯠ ꯀꯃꯤꯇꯤ ꯑꯟꯗ꯭ꯔꯣꯒꯤ ꯄ꯭ꯔꯦꯁꯤꯗꯦꯟꯠ MD ꯐꯀꯔꯎꯗꯤꯟꯅ ꯍꯧꯈꯤꯕ ꯁꯦꯞꯇꯦꯝꯕꯔ ꯇꯥꯡ 20ꯗ ꯐꯣꯡꯕ ꯄꯥꯎ-ꯆꯦꯁꯤꯡꯗ ꯍꯥꯏꯈꯤꯕ, ꯑꯟꯗ꯭ꯔꯣ ꯑꯦꯁꯦꯝꯕ꯭ꯂꯤ ꯀꯣꯟꯁꯇꯤꯇ꯭ꯋꯦꯟꯁꯤꯒꯤ ꯃꯨꯁꯂꯤꯝ ꯚꯣꯇꯔ 8000ꯗꯒꯤ 9000 ꯐꯥꯎꯕ BJPꯗ ꯚꯣꯠ ꯄꯤꯔꯒꯅꯤ ꯍꯥꯏꯅ ꯍꯥꯞꯂꯛꯈꯤꯕꯗꯨ ꯑꯔꯥꯟꯕ ꯋꯥꯐꯝꯅꯤ ꯍꯥꯏꯅ ꯑꯟꯗ꯭ꯔꯣ ꯀꯦꯟꯗ꯭ꯔ ꯃꯨꯁꯂꯤꯝ ꯗꯤꯕꯦꯂꯞꯃꯦꯟꯠ ꯀꯃꯤꯇꯤꯅ ꯐꯣꯡꯗꯣꯛꯈ꯭ꯔꯦ꯫ ꯉꯁꯤ ꯑꯟꯗ꯭ꯔꯣ ꯑꯦꯁꯦꯝꯕ꯭ꯂꯤ ꯀꯣꯟꯁꯇꯤꯇ꯭ꯋꯦꯟꯁꯤꯒꯤ ꯆꯥꯉꯝꯗꯥꯕꯤꯗ ꯂꯩꯕ ꯑꯟꯗ꯭ꯔꯣ ꯀꯦꯟꯗ꯭ꯔ ꯃꯨꯁꯂꯤꯝ ꯗꯤꯕꯦꯂꯞꯃꯦꯟꯠ ꯀꯃꯤꯇꯤꯒꯤ ꯆꯤꯐ ꯑꯦꯗꯚꯥꯏꯖꯔ ꯀꯨꯃꯥꯔꯨꯗꯤꯟꯒꯤ ꯌꯨꯝꯗ ꯃꯤꯌꯥꯝꯒꯤ ꯑꯣꯏꯕ ꯃꯤꯐꯝ ꯑꯃ ꯐꯝꯗꯨꯅ ꯑꯞꯂꯤꯐꯠꯃꯦꯟꯠ ꯀꯃꯤꯇꯤ ꯑꯟꯗ꯭ꯔꯣꯅ ꯍꯥꯏꯈꯤꯕ ꯋꯥꯐꯝ ꯑꯗꯨ ꯑꯀꯟꯕ ꯃꯑꯣꯡꯗ ꯌꯥꯅꯤꯡꯗꯕ ꯐꯣꯡꯗꯣꯛꯈꯤ꯫ ꯂꯣꯏꯅꯅ ꯑꯟꯗ꯭ꯔꯣ ꯑꯦꯁꯦꯝꯕ꯭ꯂꯤ ꯀꯣꯟꯁꯇꯤꯇ꯭ꯋꯦꯟꯁꯤꯒꯤ ꯃꯨꯁꯂꯤꯝꯁꯤꯡꯒꯤ ꯑꯄꯥꯝꯕ ꯈꯪꯗꯅ ꯃꯨꯁꯂꯤꯝ ꯚꯣꯇꯔ 8000ꯗꯒꯤ 9000 ꯐꯥꯎꯕ BJPꯗ ꯚꯣꯠ ꯄꯤꯒꯗꯕꯅꯤ ꯍꯥꯏꯔꯤꯕ ꯋꯥꯐꯝ ꯑꯁꯤꯒꯤ ꯃꯇꯥꯡꯗꯁꯨ ꯑꯊꯨꯕ ꯃꯇꯝꯗ ꯃꯤꯌꯥꯝꯗ ꯁꯦꯡꯗꯣꯔꯛꯀꯗꯕꯅꯤ ꯍꯥꯏꯅ ꯑꯟꯗ꯭ꯔꯣ ꯀꯦꯟꯗ꯭ꯔ ꯃꯨꯁꯂꯤꯝ ꯗꯤꯕꯦꯂꯞꯃꯦꯟꯠ ꯀꯃꯤꯇꯤꯒꯤ ꯑꯦꯁꯤꯁꯇꯦꯟꯠ ꯁꯦꯀ꯭ꯔꯦꯇꯔꯤ ꯃꯨꯁꯇꯥꯟ ꯁꯂꯥꯝꯅ ꯐꯣꯡꯗꯣꯛꯈꯤ꯫ 20ꯒꯤ ꯂꯣꯀꯦꯜ ꯅ꯭ꯌꯨꯁꯄꯦꯄꯔꯗ ꯑꯟꯗ꯭ꯔꯣ ꯀꯦꯟꯗ꯭ꯔꯗ ꯂꯩꯕ ꯃꯨꯁꯂꯤꯝ ꯚꯣꯇꯔꯁꯤꯡꯕꯨ MD Fakhruddin, President of Upliftment Committee ꯍꯥꯏꯔꯤꯕ ꯃꯤꯁꯛ ꯑꯁꯤꯅ ꯑꯟꯗ꯭ꯔꯣ ꯀꯦꯟꯗ꯭ꯔꯒꯤ ꯃꯨꯁꯂꯤꯝ ꯚꯣꯇꯔꯁꯤꯡꯕꯨ BJPꯗ ꯚꯣꯇꯔ 8000ꯗꯒꯤꯅ 9000 ꯐꯥꯎ ꯄꯤꯒꯅꯤ ꯁꯧꯒꯠꯈ꯭ꯔꯦ ꯍꯥꯏꯕꯁꯤ ꯑꯔꯥꯟꯕ ꯋꯥꯐꯝꯅꯤ꯫ ꯑꯟꯗ꯭ꯔꯣꯒꯤ ꯃꯨꯁꯂꯤꯝ ꯄ꯭ꯔꯖꯥꯁꯤꯡ ꯑꯃꯗꯤ ꯀꯪꯒ꯭ꯔꯦꯁ ꯄꯥꯔꯇꯤꯒꯤ ꯃꯤꯑꯣꯏꯁꯤꯡꯅ ꯊꯥꯖꯕꯤꯒꯅꯨ꯫ ꯃꯁꯥ ꯃꯁꯥꯒꯤ ꯚꯣꯇꯔ ꯔꯥꯏꯠꯄꯨ BJPꯗ ꯃꯁꯤꯡ ꯑꯁꯨꯛ ꯂꯩꯔꯦ ꯍꯥꯏꯕꯁꯤꯒꯤ ꯅꯨꯡꯒꯤ ꯑꯣꯏꯕ ꯋꯥꯍꯟꯊꯣꯛ ꯀꯔꯤꯅꯣ? ꯑꯗꯨꯒ ꯑꯊꯨꯕ ꯃꯇꯝꯗ ꯑꯟꯗ꯭ꯔꯣ ꯃꯨꯁꯂꯤꯝ ꯄ꯭ꯔꯖꯥꯕꯨ ꯃꯦꯗꯤꯌꯥꯒꯤ ꯊꯣꯡꯗ ꯌꯦꯟꯊꯣꯛꯄꯤꯔꯤꯕꯁꯤ ꯑꯊꯨꯕ ꯃꯇꯝꯗ ꯁꯦꯡꯗꯣꯛꯄꯤꯔꯛꯅꯕ ꯍꯥꯏꯅ ꯑꯟꯗ꯭ꯔꯣ ꯗꯤꯕꯦꯂꯞꯃꯦꯟꯠ ꯃꯨꯁꯂꯤꯝ ꯀꯃꯤꯇꯤꯒꯤ ꯃꯥꯏꯀꯩꯗꯒꯤ ꯅꯤꯡꯁꯤꯡꯖꯔꯤ꯫ ꯃꯅꯤꯄꯨꯔ ꯁ꯭ꯇꯦꯠ ꯀꯂꯥ ꯑꯦꯀꯥꯗꯃꯤꯒꯤ ꯑꯍꯥꯡꯕ ꯐꯝ ꯈꯔꯒꯤꯗꯃꯛ ꯊꯕꯛ ꯀꯧꯔꯤ꯫ ꯁꯔꯨꯛ ꯌꯥꯅꯤꯡꯕꯁꯤꯡꯅ ꯃꯅꯤꯄꯨꯔ ꯁ꯭ꯇꯦꯠ ꯀꯂꯥ ꯑꯦꯀꯥꯗꯃꯤ, ꯈꯨꯃꯟ ꯂꯝꯄꯥꯛ, ꯏꯝꯐꯥꯜꯗꯒꯤ ꯑꯦꯄ꯭ꯂꯤꯀꯦꯁꯟ ꯐꯣꯔꯝ ꯂꯧꯔꯔꯕ ꯌꯥꯒꯅꯤ꯫ ꯐꯣꯔꯝ ꯄꯤꯁꯤꯟꯕꯒꯤ ꯑꯔꯣꯏꯕ ꯃꯇꯝꯅ ꯑꯣꯛꯇꯣꯕꯔ 21ꯅꯤ ꯍꯥꯏꯅ ꯃꯅꯤꯄꯨꯔ ꯁ꯭ꯇꯦꯠ ꯀꯂꯥ ꯑꯦꯀꯥꯗꯃꯤꯅ ꯊꯥꯗꯣꯔꯛꯄ ꯆꯦꯔꯣꯜ ꯑꯃꯅ ꯈꯪꯍꯜꯂꯛꯂꯤ꯫ ꯁ꯭ꯇꯦꯠ ꯀꯦꯕꯤꯅꯦꯠꯅ ꯑꯦꯂꯤꯃꯦꯟꯇꯔꯤ ꯑꯣꯖꯥ 1,786ꯀꯤ ꯀ꯭ꯋꯥꯂꯤꯐꯤꯀꯦꯁꯟ ꯁ꯭ꯀꯦꯜ ꯀꯛꯊꯠꯅꯅꯕ ꯍꯧꯈꯤꯕ ꯑꯣꯒꯁ 20ꯗ ꯂꯧꯈꯤꯕ ꯋꯥꯔꯦꯞ ꯑꯗꯨ ꯍꯟꯗꯣꯛꯄꯤꯅꯕ ꯀꯦꯕꯤꯅꯦꯠꯇ ꯔꯤꯚ꯭ꯌꯨ ꯇꯧꯕꯤꯌꯨ ꯍꯥꯏꯅ All Manipur Elementary School Teachers Associationꯅ ꯒꯚꯔꯟꯃꯦꯟꯠꯀꯤ ꯄꯨꯛꯅꯤꯡ ꯆꯤꯡꯁꯤꯟꯈ꯭ꯔꯦ꯫ ꯑꯦꯁꯣꯁꯤꯌꯦꯁꯟ ꯑꯁꯤꯅ ꯉꯁꯤ ꯃꯅꯤꯄꯨꯔ ꯄ꯭ꯔꯦꯁ ꯀ꯭ꯂꯕꯇ ꯃꯤꯐꯝ ꯑꯃ ꯐꯝꯈꯤꯕꯒ ꯂꯣꯏꯅꯅ ꯅꯨꯃꯤꯠ 10ꯅꯤꯒꯤ ꯃꯅꯨꯡꯗ ꯒꯚꯔꯟꯃꯦꯟꯠꯅ ꯍꯤꯔꯝ ꯑꯁꯤꯒꯤ ꯃꯇꯥꯡꯗ ꯀꯦꯕꯤꯅꯦꯠꯇ ꯔꯤꯚ꯭ꯌꯨ ꯇꯧꯅꯅꯕ ꯁꯤꯟꯕꯤꯗ꯭ꯔꯕꯗꯤ ꯇꯣꯉꯥꯟ ꯇꯣꯉꯥꯟꯕ ꯈꯣꯡꯖꯪ ꯀꯌꯥ ꯆꯪꯁꯤꯜꯂꯒꯅꯤ ꯍꯥꯏꯅ ꯋꯥꯔꯦꯞꯅꯈꯤ꯫ ꯑꯦꯁꯣꯁꯤꯌꯦꯁꯟ ꯑꯁꯤꯒꯤ ꯖꯦꯅꯔꯦꯜ ꯁꯦꯀ꯭ꯔꯦꯇꯔꯤ CH ꯁꯥꯟꯇꯀꯨꯃꯥꯔꯅ ꯍꯥꯏꯈꯤꯕꯗ, ꯆꯍꯤ 50 ꯍꯦꯟꯅ ꯒꯚꯔꯟꯃꯦꯟꯠꯀꯤ ꯑꯌꯥꯕ ꯌꯥꯎꯗꯨꯅ ꯑꯣꯖꯥ ꯑꯣꯏꯗꯨꯅ ꯂꯥꯛꯂꯒ ꯂꯣꯏꯅꯅ ꯄꯦꯟꯁꯟ ꯆꯠꯂꯕ ꯑꯃꯗꯤ ꯆꯠꯀꯗꯧꯔꯕ ꯑꯣꯖꯥ 1,786ꯄꯨ ꯊꯤꯕ ꯈꯪꯂꯔꯣꯏꯗꯕ ꯗꯣꯀꯨꯃꯦꯟꯠꯇ ꯌꯨꯝꯐꯝ ꯑꯣꯏꯔꯒ ꯃꯇꯝ ꯑꯗꯨꯒꯤ ꯏꯖꯨꯀꯦꯁꯟ ꯗꯤꯄꯥꯔꯠꯃꯦꯟꯠꯅ ꯐꯥꯏꯅꯥꯟꯁ ꯀꯣꯟꯀꯔꯦꯟꯁ ꯂꯧꯔꯝꯗꯦ ꯍꯥꯏꯗꯨꯅ ꯑꯍꯜ ꯑꯣꯏꯔꯛꯂꯕ ꯃꯄꯥꯡꯒꯜ ꯌꯥꯎꯗ꯭ꯔꯕ ꯑꯣꯖꯥꯁꯤꯡꯕꯨ ꯗꯥꯎꯟꯒ꯭ꯔꯦꯗ ꯇꯧꯔꯛꯄ ꯑꯁꯤ ꯌꯥꯅꯤꯡꯗꯦ ꯍꯥꯏꯈꯤ꯫ ꯑꯃꯁꯨꯡ ꯒꯚꯔꯟꯃꯦꯟꯠꯅ ꯑꯍꯜ ꯑꯣꯏꯔꯕ ꯑꯣꯖꯥꯁꯤꯡꯒꯤ ꯑꯋꯥꯕꯁꯤꯡ ꯑꯁꯤ ꯌꯦꯡꯕꯤꯗꯨꯅ ꯁ꯭ꯇꯦꯠ ꯀꯦꯕꯤꯅꯦꯠꯅ ꯂꯧꯈꯤꯕ ꯋꯥꯔꯦꯞ ꯑꯗꯨ ꯍꯟꯗꯣꯛꯄꯤꯌꯨ ꯍꯥꯏꯈꯤ꯫ ꯔꯤꯀ꯭ꯋꯤꯖꯤꯠ ꯀ꯭ꯋꯥꯂꯤꯐꯤꯀꯦꯁꯟ ꯁ꯭ꯀꯦꯜ ꯐꯪꯕ, ꯏꯟꯍꯦꯟꯁꯃꯦꯟꯠ ꯐꯪꯕ ꯑꯣꯖꯥ 1,786ꯄꯨ ꯗꯥꯎꯟꯒ꯭ꯔꯦꯗ ꯇꯧꯕꯤꯔꯛꯈ꯭ꯔꯦ꯫ ꯑꯁꯤꯒꯨꯝꯕ ꯗꯥꯎꯟꯒ꯭ꯔꯦꯗ ꯇꯧꯕꯒꯤ ꯊꯧꯑꯣꯡ ꯑꯁꯦ ꯍꯧꯖꯤꯛ ꯄꯥꯜꯂꯤꯕ ꯀꯪꯒ꯭ꯔꯦꯁ ꯁꯔꯀꯥꯔ ꯑꯁꯤꯗ ꯀꯔꯤꯒꯨꯝꯕ ꯋꯥꯍꯪ ꯈꯔꯗꯪ ꯍꯪꯖꯅꯤꯡꯉꯤ꯫ ꯏꯂꯦꯛꯁꯟꯅ ꯊꯥ 2-3ꯗ ꯉꯥꯏꯔꯕ ꯃꯇꯝꯁꯤꯗ ꯑꯣꯖꯥ 3,000-4,000ꯕꯨ ꯇꯣꯂꯣꯞ ꯐꯪꯍꯟꯗꯕ, ꯃꯥꯒꯤ ꯐꯪꯖꯔꯤꯕ ꯏꯟꯍꯦꯟꯁꯁꯤꯡ ꯑꯗꯨꯕꯨ ꯗꯥꯎꯟꯒ꯭ꯔꯦꯗ ꯇꯧꯕ, ꯔꯤꯐꯤꯛꯁꯦꯁꯟ ꯇꯧꯍꯟꯕ, ꯔꯤꯗꯦꯖꯤꯒꯅꯦꯁꯟ ꯇꯧꯍꯟꯕ ꯑꯁꯤꯅ ꯁꯔꯀꯥꯔ ꯑꯁꯤꯗ ꯀꯔꯝꯕ ꯃꯈꯜꯒꯤ ꯏꯝꯄꯦꯛ ꯑꯃ ꯐꯪꯒꯗꯒꯦ ꯍꯥꯏꯕꯗꯣ ꯂꯩꯔꯤꯕ ꯁꯔꯀꯥꯔ ꯑꯁꯤꯅ ꯈꯪꯍꯟꯅꯤꯡꯉꯤ꯫ ꯑꯅꯧꯕ ꯀꯦꯕꯤꯅꯦꯠ ꯐꯝꯕꯤꯗꯨꯅ ꯔꯤꯚ꯭ꯌꯨ ꯇꯧꯕꯤꯌꯨ꯫ ꯀꯔꯤꯒꯨꯝꯕ ꯑꯩꯈꯣꯏꯅ ꯍꯥꯏꯖꯔꯤꯕ ꯑꯁꯤ ꯊꯕꯛ ꯑꯣꯏꯅ ꯄꯥꯡꯊꯣꯛꯄꯤꯔꯛꯇꯕ ꯇꯥꯔꯒꯗꯤ, ꯅꯨꯃꯤꯠ 10ꯅꯤꯒꯤ ꯃꯅꯨꯡꯗ ꯊꯕꯛ ꯑꯁꯤ ꯄꯥꯡꯊꯣꯛꯄꯤꯔꯛꯇꯕ ꯇꯥꯔꯒꯗꯤ, ꯑꯩꯈꯣꯏ ꯑꯍꯥꯟꯕꯗ sit in protest, relay hunger strike, fast unto the death ꯈꯣꯡꯖꯪ ꯑꯁꯦ ꯆꯪꯁꯤꯜꯂꯒꯅꯤ ꯍꯥꯏꯅ ꯃꯦꯗꯤꯌꯥꯒꯤ ꯊꯣꯡꯗ ꯂꯥꯎꯊꯣꯛꯆꯔꯤ꯫ ꯑꯣꯜ ꯑꯦꯖ ꯄꯦꯟꯁꯅꯔꯁꯤꯡꯕꯨ ꯌꯥꯔꯤꯕ ꯃꯈꯩ ꯑꯋꯥꯕ ꯂꯩꯍꯟꯗꯅ ꯄꯦꯟꯁꯟꯒꯤ ꯁꯦꯟꯐꯝꯁꯤꯡ ꯐꯪꯍꯟꯒꯅꯤ ꯍꯥꯏꯅ ꯅꯥꯎꯔꯤꯌꯥ ꯄꯥꯈꯪꯂꯥꯛꯄ ꯑꯦꯁꯦꯝꯕ꯭ꯂꯤ ꯀꯣꯟꯁꯇꯤꯇ꯭ꯋꯦꯟꯁꯤꯒꯤ MLA RK ꯑꯥꯅꯟꯗꯅ ꯐꯣꯡꯗꯣꯛꯈ꯭ꯔꯦ꯫ ꯋꯥꯐꯝ ꯑꯁꯤ ꯉꯁꯤ MLA ꯑꯁꯤꯒ District Social Welfare Officer Imphal Westꯀꯤ ꯁ꯭ꯇꯥꯐꯁꯤꯡꯒ ꯈꯨꯠꯁꯝꯅꯔꯒ ꯉꯁꯤ ꯑꯦꯁꯦꯝꯕ꯭ꯂꯤ ꯀꯣꯟꯁꯇꯤꯇ꯭ꯋꯦꯟꯁꯤ ꯑꯁꯤꯒꯤ ꯃꯅꯨꯡ ꯆꯟꯕ ꯇꯣꯉꯥꯟ ꯇꯣꯉꯥꯟꯕ ꯃꯐꯝ ꯑꯍꯨꯝꯗ ꯑꯣꯜ ꯑꯦꯖ ꯄꯦꯟꯁꯟꯒꯤ ꯁꯦꯟꯐꯝꯁꯤꯡ ꯑꯁꯤ ꯌꯦꯟꯊꯣꯛꯄꯒꯤ ꯊꯧꯔꯝꯗ ꯐꯣꯡꯗꯣꯛꯈꯤꯕꯅꯤ꯫ ꯃꯐꯝ ꯑꯍꯨꯝ ꯑꯗꯨꯗꯤ ꯀ꯭ꯋꯥꯀꯩꯊꯦꯜ, ꯃꯦꯀꯣꯂꯥ ꯕꯖꯥꯔ ꯑꯃꯗꯤ ꯍꯤꯌꯥꯡꯊꯥꯡꯅꯤ꯫ ꯉꯁꯤ ꯑꯦꯁꯦꯝꯕ꯭ꯂꯤ ꯀꯣꯟꯁꯇꯤꯇ꯭ꯋꯦꯟꯁꯤ ꯑꯁꯤꯒꯤ ꯃꯅꯨꯡꯗ ꯂꯩꯕ ꯄꯨꯟꯅ ꯑꯍꯜ 1,430ꯗ ꯄꯦꯟꯁꯟꯒꯤ ꯁꯦꯟꯐꯝꯁꯤꯡ ꯑꯗꯨ ꯌꯦꯟꯊꯣꯛꯈꯤꯕꯅꯤ꯫ ꯃꯅꯤꯄꯨꯔ ꯌꯨꯅꯤꯚꯔꯁꯤꯇꯤ ꯑꯣꯐ ꯀꯜꯆꯔꯒꯤ ꯊꯥꯡ ꯇꯥ ꯗꯤꯄꯥꯔꯠꯃꯦꯟꯠꯀꯤ ꯑꯣꯖꯥ ꯂꯧꯕꯗ ꯁꯦꯟꯖꯥ ꯊꯨꯝꯖꯥ ꯇꯧꯗꯨꯅ ꯃꯇꯤꯛ ꯆꯥꯗꯕ ꯃꯤꯑꯣꯏꯕꯨ ꯑꯣꯖꯥ ꯑꯣꯏꯅ ꯈꯜꯂꯦ ꯍꯥꯏꯅ ꯊꯥꯡ ꯇꯥꯒꯤ ꯂꯨꯞ ꯅꯤꯄꯥꯜꯅ ꯃꯔꯥꯜ ꯁꯤꯔꯛꯂꯤ꯫ ꯃꯅꯤꯄꯨꯔ ꯄ꯭ꯔꯦꯁ ꯀ꯭ꯂꯕꯇ ꯄꯥꯎꯃꯤꯁꯤꯡꯒ ꯎꯅꯕꯗ ꯊꯥꯡ ꯇꯥꯒꯤ ꯑꯣꯖꯥ ꯂꯧꯕꯒꯤ ꯏꯟꯇꯔꯚ꯭ꯌꯨ ꯌꯥꯎꯔꯨꯔꯕ ꯃꯣꯏꯔꯥꯡꯊꯦꯝ ꯔꯥꯖꯦꯟ ꯀꯧꯕ ꯃꯤꯑꯣꯏ ꯑꯃꯅ ꯍꯥꯏꯈꯤꯕꯗ, ꯊꯥꯡ ꯇꯥꯒꯤ ꯑꯣꯖꯥ ꯃꯔꯤ ꯂꯧꯅꯅꯕ ꯖꯨꯂꯥꯏ ꯊꯥꯒꯤ 31ꯗ ꯏꯟꯇꯔꯚ꯭ꯌꯨ ꯇꯧꯗꯨꯅ ꯆꯠꯂꯤꯕ ꯊꯥ ꯑꯁꯤꯒꯤ 17ꯇ ꯐꯣꯜ ꯂꯥꯎꯊꯣꯛꯈꯤ꯫ ꯑꯗꯨꯕꯨ ꯑꯣꯖꯥ ꯃꯔꯤ ꯂꯧꯈꯤꯕꯒꯤ ꯊꯧꯑꯣꯡ ꯑꯁꯤ ꯄ꯭ꯔꯦꯛꯇꯤꯀꯦꯜ ꯁꯨꯛꯇꯧ ꯇꯧꯗꯅ ꯂꯧꯈꯤꯕꯅꯤ꯫ ꯄ꯭ꯔꯦꯛꯇꯤꯀꯦꯜ ꯇꯧꯗꯅ ꯀꯔꯝꯅ ꯊꯥꯡ ꯇꯥꯒꯤ ꯑꯣꯖꯥ ꯂꯧꯔꯤꯕꯅꯣ? ꯊꯥꯡ ꯇꯥ ꯍꯥꯏꯕꯁꯤ ꯄ꯭ꯔꯦꯛꯇꯤꯀꯦꯜꯅ ꯃꯄꯨꯡ ꯑꯣꯏꯕꯅꯤ꯫ ꯃꯁꯥꯒꯤ ꯇꯦꯂꯦꯟꯠ ꯑꯃꯗꯤ ꯁ꯭ꯀꯤꯜ ꯂꯩꯇꯕ ꯃꯤꯑꯣꯏ ꯈꯔꯕꯨ ꯑꯣꯖꯥ ꯑꯣꯏꯅ ꯈꯟꯈꯤꯕ ꯑꯗꯨꯃꯛ ꯆꯠꯅꯕ ꯌꯥꯔꯣꯏ꯫ ꯍꯤꯔꯝ ꯑꯁꯤꯒꯤ ꯃꯇꯥꯡꯗ ꯌꯦꯡꯁꯤꯟꯕꯤꯅꯅꯕ ꯃꯅꯤꯄꯨꯔ ꯌꯨꯅꯤꯚꯔꯁꯤꯇꯤ ꯑꯣꯐ ꯀꯜꯆꯔꯒꯤ ꯚꯥꯏꯁ ꯆꯥꯟꯁꯦꯂꯔꯗ ꯍꯥꯏꯖꯔꯨꯕꯗ ꯑꯦꯛꯁꯄꯔꯠꯁꯤꯡꯅ ꯈꯟꯈꯤꯕꯅꯤ ꯍꯥꯏꯅ ꯇꯥꯕꯤꯔꯛꯈꯤꯗꯦ꯫ ꯑꯥꯏꯟꯒꯤ ꯃꯇꯦꯡ ꯂꯧꯔꯕꯁꯨ ꯑꯀꯥꯏꯕ ꯂꯩꯇꯦ ꯍꯥꯏꯅ VCꯅ ꯐꯣꯡꯗꯣꯔꯛꯈꯤ꯫ ꯃꯔꯝ ꯑꯗꯨꯅ ꯃꯇꯤꯛ ꯆꯥꯗꯕ ꯃꯤꯑꯣꯏꯕꯨ ꯑꯣꯖꯥ ꯈꯟꯕ ꯈꯣꯡꯐꯝ ꯍꯟꯗꯣꯛꯇ꯭ꯔꯕꯗꯤ ꯑꯀꯟꯕ ꯈꯣꯡꯖꯪ ꯆꯪꯁꯤꯜꯂꯒꯅꯤ ꯍꯥꯏꯈꯤ꯫ ꯄ꯭ꯔꯥꯛꯇꯤꯀꯦꯜ ꯌꯥꯎꯗꯅ ꯀꯔꯝ ꯍꯥꯏꯅ ꯊꯤꯑꯣꯔꯤꯗ ꯑꯣꯖꯥ ꯂꯧꯒꯗꯣꯏꯅꯣ? ꯄ꯭ꯔꯥꯛꯇꯤꯀꯦꯜ ꯁꯨꯡꯇꯧ ꯇꯧꯍꯟꯗꯦ, ꯊꯤꯑꯣꯔꯤꯗ ꯑꯣꯏꯅ ꯇꯧꯍꯜꯂꯒ ꯑꯣꯖꯥꯁꯤ ꯂꯧꯏ꯫ ꯁꯤꯗꯤ ꯇꯥꯈꯣꯛ ꯁꯥꯕ ꯍꯥꯏꯔꯣ, ꯕ꯭ꯂꯦꯛ ꯕꯣꯔꯗꯇ ꯏꯔꯒ ꯇꯥꯛꯄ ꯌꯥꯕ ꯅꯠꯇꯦ꯫ ꯊꯥꯡꯒꯤ ꯊꯥꯡꯂꯣꯟ ꯍꯥꯏꯔꯣ, ꯈꯣꯡꯒꯣꯟ ꯁꯩ ꯁꯔꯥ ꯑꯣꯏꯔꯣ, ꯃꯨꯛꯅꯥ ꯑꯣꯏꯔꯣ, ꯀꯔꯝ ꯍꯥꯏꯅ ꯀꯩꯅꯣꯗ ꯇꯥꯛꯀꯗꯣꯏꯅꯣ? ꯕ꯭ꯂꯦꯛ ꯕꯣꯔꯗꯇ ꯏꯔꯒ꯫ ꯑꯗꯨꯅ ꯃꯁꯤꯒꯨꯝꯕ ꯀꯩꯅꯣꯁꯤꯡꯁꯤꯗ ꯑꯣꯖꯥꯁꯤꯡ ꯂꯧꯕꯁꯤꯗ ꯑꯣꯖꯥ ꯃꯔꯤ ꯂꯧꯏ꯫ ꯃꯁꯤꯒꯤ ꯃꯔꯛꯁꯤꯗ ꯑꯩꯈꯣꯏꯅ ꯑꯣꯖꯥ ꯑꯣꯏꯕꯗ ꯃꯇꯤꯛ ꯆꯥꯗꯕ ꯑꯣꯖꯥ ꯌꯥꯎꯔꯦ꯫ ꯑꯗꯨꯒꯤꯗꯃꯛꯇꯅꯤ ꯑꯩꯈꯣꯏꯅ ꯅꯤꯌꯣꯝ ꯆꯨꯝꯅ ꯂꯧꯕꯤꯌꯨ꯫ ꯇꯨꯡꯒꯤ ꯍꯧꯔꯛꯀꯗꯧꯔꯤꯕ ꯅꯍꯥꯔꯣꯜꯁꯤꯡꯒꯤꯗꯃꯛꯇ ꯑꯩꯈꯣꯏ ꯈꯜꯍꯧꯗ꯭ꯔꯦꯅ ꯑꯩꯈꯣꯏ ꯋꯥꯔꯧꯕ ꯅꯠꯇꯦ꯫ ꯅꯤꯌꯣꯝ ꯆꯨꯝꯅ ꯇꯧꯕꯤꯌꯨ꯫ ꯁꯦꯂꯦꯛꯁꯟ ꯇꯧꯕ ꯃꯇꯝꯗ ꯃꯇꯤꯛ ꯆꯥꯗꯕ ꯑꯣꯖꯥ ꯂꯧꯕꯤꯒꯅꯨ꯫ ꯍꯥꯌꯔ ꯑꯦꯖꯨꯀꯦꯁꯟ ꯀꯥꯎꯟꯁꯤꯜꯒꯤ ꯃꯈꯥꯗ ꯔꯨꯁꯥꯒꯤ ꯂꯩꯔꯤꯕ ꯁ꯭ꯀꯤꯝ ꯑꯁꯤꯒꯤ ꯃꯅꯨꯡ ꯆꯟꯅ ꯃꯅꯤꯄꯨꯔꯗ ꯂꯩꯔꯤꯕ ꯀꯣꯂꯦꯖꯁꯤꯡꯒꯤ ꯏꯟꯐ꯭ꯔꯥꯁ꯭ꯇ꯭ꯔꯛꯆꯔꯁꯤꯡ ꯁꯦꯝꯒꯠꯅꯅꯕ ꯂꯨꯄꯥ ꯀꯣꯇꯤ 2 2 ꯁꯦꯡꯁꯟ ꯂꯩꯔꯦ꯫ ꯑꯍꯥꯟꯕ ꯆꯥꯗ 10 ꯊꯥꯗꯣꯔꯛꯈꯤꯕꯒ ꯂꯣꯏꯅꯅ ꯏꯝꯄ꯭ꯂꯤꯃꯦꯟꯠ ꯇꯧꯅꯅꯕ ꯍꯣꯠꯅꯔꯤ ꯍꯥꯏꯅ ꯑꯦꯖꯨꯀꯦꯁꯟ ꯃꯤꯅꯤꯁꯇꯔ ꯗꯣꯛꯇꯔ ꯀꯦ.ꯑꯩꯆ. ꯔꯇꯟꯀꯨꯃꯥꯔꯅ ꯐꯣꯡꯗꯣꯛꯈ꯭ꯔꯦ꯫ ꯋꯥꯐꯝ ꯑꯁꯤ ꯉꯁꯤ ꯕꯦꯟꯒꯨꯟ ꯍꯥꯏ ꯁ꯭ꯀꯨꯜꯒꯤ ꯍꯥꯌꯔ ꯁꯦꯀꯦꯟꯗꯔꯤꯒꯤ ꯊꯥꯛꯇ ꯄꯨꯈꯠꯄꯤꯔꯝꯕꯒꯤ ꯑꯦꯖꯨꯀꯦꯁꯟ ꯃꯤꯅꯤꯁꯇꯔ ꯔꯇꯟꯀꯨꯃꯥꯔꯕꯨ ꯑꯣꯛꯄꯒꯤ ꯊꯧꯔꯝꯗ ꯃꯍꯥꯛꯅ ꯐꯣꯡꯗꯣꯛꯈꯤꯕꯅꯤ꯫ ꯊꯧꯔꯝ ꯑꯗꯨ ꯖꯣꯏꯟꯠ ꯀꯣꯑꯣꯔꯗꯤꯅꯦꯁꯟ ꯀꯃꯤꯇꯤ ꯕꯦꯡꯒꯨꯟꯅ ꯁꯤꯟꯗꯨꯅ ꯕꯦꯡꯒꯨꯟ ꯍꯥꯌꯔ ꯁꯦꯀꯦꯟꯗꯔꯤ ꯁ꯭ꯀꯨꯜꯗ ꯄꯥꯡꯊꯣꯛꯈꯤꯕꯅꯤ꯫ ꯊꯧꯔꯝ ꯑꯗꯨꯗ ꯃꯤꯅꯤꯁꯇꯔꯅ ꯃꯈꯥ ꯇꯥꯅ ꯍꯥꯏꯈꯤꯕꯗ, ꯃꯅꯤꯄꯨꯔꯗ ꯑꯦꯖꯨꯀꯦꯁꯟ ꯁꯦꯛꯇꯔ ꯆꯥꯎꯈꯠꯍꯟꯅꯕ ꯗꯤ.ꯑꯦꯝ. ꯀꯣꯂꯦꯖꯄꯨ ꯌꯨꯅꯤꯚꯔꯁꯤꯇꯤ ꯑꯣꯟꯅꯅꯕ ꯕꯤꯜ ꯄꯥꯁ ꯇꯧꯗꯨꯅ ꯑꯦꯛ ꯑꯣꯟꯈꯤꯕꯒ ꯂꯣꯏꯅꯅ ꯍꯧꯖꯤꯛ ꯍꯧꯖꯤꯛ ꯐꯦꯀꯜꯇꯤ ꯂꯧꯅꯅꯕ ꯀꯟꯅ ꯍꯣꯠꯅꯔꯤ꯫ ꯂꯣꯏꯅꯅ ꯍꯥꯌꯔ ꯑꯦꯖꯨꯀꯦꯁꯟ ꯁ꯭ꯇ꯭ꯔꯤꯝꯂꯥꯏꯟ ꯇꯧꯅꯅꯕ ꯍꯥꯌꯔ ꯑꯦꯖꯨꯀꯦꯁꯟ ꯀꯣꯗ ꯁꯦꯝꯗꯨꯅ ꯍꯥꯌꯔ ꯑꯦꯖꯨꯀꯦꯁꯟ ꯀꯥꯎꯟꯁꯤꯜ ꯂꯩꯔꯦ ꯍꯥꯏꯅ ꯃꯤꯅꯤꯁꯇꯔꯅ ꯐꯣꯡꯗꯣꯛꯈꯤ꯫ ꯑꯦꯁꯦꯝꯕ꯭ꯂꯤꯗ ꯕꯤꯜ ꯄꯥꯁ ꯇꯧꯗꯅ ꯑꯩꯈꯣꯏꯒꯤ ꯀ꯭ꯂꯁꯇꯔ ꯌꯨꯅꯤꯚꯔꯁꯤꯇꯤ, ꯔꯥꯁꯇ꯭ꯔꯃꯤꯛ ꯃꯩꯇꯩ, ꯑꯩꯈꯣꯏꯒꯤ ꯔꯨꯁꯥ, ꯑꯩꯈꯣꯏ ꯎꯆꯇꯔ ꯁꯔꯕ ꯁꯤꯛꯁꯥ ꯑꯚꯤꯌꯥꯟꯒꯤ ꯃꯈꯥꯗ ꯑꯩꯈꯣꯏ ꯀꯣꯂꯦꯖ ꯄꯨꯟꯅ ꯃꯉꯥ, ꯀ꯭ꯂꯁꯇꯔ ꯀꯣꯂꯦꯖꯦꯁ ꯃꯉꯥ, DM College Science, Arts, Commerce, GP Women's College, Law College ꯄꯨꯟꯁꯤꯜꯂꯒ ꯃꯁꯤꯃꯁꯨ ꯑꯩꯈꯣꯏ ꯗꯤ.ꯑꯦꯝ. ꯌꯨꯅꯤꯚꯔꯁꯤꯇꯤ ꯑꯩꯈꯣꯏ ꯑꯃ ꯕꯤꯜ ꯑꯃ ꯄꯥꯁ ꯇꯧꯗꯅ ꯍꯧꯖꯤꯛꯇꯤ ꯑꯦꯛ ꯑꯣꯟꯗꯅ ꯃꯁꯤ ꯑꯩꯈꯣꯏ ꯁꯦꯁꯟ ꯍꯧꯅꯅꯕꯒꯤ ꯃꯗꯨꯒꯤ ꯗꯔꯀꯥꯔ ꯂꯩꯕ ꯐꯦꯀꯜꯇꯤꯁꯤꯡ ꯍꯥꯞꯅꯅꯕ ꯃꯗꯨꯒꯤ ꯑꯩꯈꯣꯏ ꯀꯟꯅ ꯑꯩꯈꯣꯏ ꯆꯪꯁꯤꯟꯖꯔꯤ꯫ ꯅꯨꯃꯤꯠ ꯅꯤꯅꯤꯒꯤ ꯈꯣꯡꯆꯠꯇ ꯉꯁꯤ Chhattisgarh Legislative Assembly Press Gallery Advisory Committeeꯒꯤ ꯃꯤꯑꯣꯏ 22ꯅ ꯁꯥꯕ ꯇꯤꯝ ꯑꯃ ꯏꯝꯐꯥꯜꯗ ꯊꯨꯡꯂꯈ꯭ꯔꯦ꯫ ꯇꯤꯝ ꯑꯗꯨꯅ ꯏꯝꯐꯥꯜꯗ ꯍꯦꯛ ꯊꯨꯡꯂꯔꯕ ꯃꯇꯨꯡ ꯑꯦꯁꯦꯝꯕ꯭ꯂꯤꯒꯤ ꯀꯃꯤꯇꯤ ꯔꯨꯝꯗ ꯃꯅꯤꯄꯨꯔꯒꯤ ꯅꯨꯡꯇꯤꯒꯤ ꯐꯣꯡꯕ ꯄꯥꯎꯆꯦꯁꯤꯡꯒꯤ ꯄꯥꯎꯃꯤ ꯑꯃꯗꯤ ꯃꯄꯥꯟꯒꯤ ꯀꯔꯦꯁꯄꯣꯟꯗꯦꯟꯠꯁꯤꯡ ꯌꯥꯎꯅ ꯆꯇꯤꯁꯒꯔ ꯂꯦꯖꯤꯁꯂꯦꯇꯤꯚ ꯑꯦꯁꯦꯝꯕ꯭ꯂꯤ ꯑꯃꯁꯨꯡ ꯃꯅꯤꯄꯨꯔ ꯂꯦꯖꯤꯁꯂꯦꯇꯤꯚ ꯑꯦꯁꯦꯝꯕ꯭ꯂꯤꯒꯤ ꯃꯇꯥꯡꯗ ꯃꯤꯌꯥꯝꯗ ꯄꯥꯎꯗꯝꯕꯒꯤ ꯃꯇꯥꯡꯗ ꯋꯥꯔꯤ ꯋꯥꯇꯥꯏ ꯁꯥꯅꯈꯤ꯫ Chhattisgarh Legislative Assembly Press Gallery Advisory Committeeꯒꯤ team ꯑꯗꯨꯕꯨ ꯂꯨꯆꯤꯡꯂꯛꯈꯤꯕ ꯕꯥꯕꯨꯂꯥꯜ ꯁꯔꯃꯅ ꯃꯅꯤꯄꯨꯔ ꯂꯦꯖꯤꯁꯂꯦꯇꯤꯚ ꯑꯦꯁꯦꯝꯕ꯭ꯂꯤꯒꯤ ꯄ꯭ꯔꯦꯁ ꯑꯦꯗꯚꯥꯏꯖꯔꯤ ꯀꯃꯤꯇꯤ ꯑꯃ ꯂꯩꯇ꯭ꯔꯤꯕ ꯑꯁꯤ ꯑꯊꯨꯕ ꯃꯇꯝꯗ ꯂꯩꯍꯟꯕ ꯃꯊꯧ ꯇꯥꯏ꯫ ꯃꯁꯤꯅ ꯑꯦꯁꯦꯝꯕ꯭ꯂꯤ ꯁꯦꯁꯟꯒꯤ ꯄꯥꯎ ꯃꯤꯌꯥꯝꯗ ꯀꯔꯝꯅ ꯄꯥꯎꯗꯝꯒꯗꯒꯦ ꯍꯥꯏꯕꯗꯨꯒꯤ ꯆꯠꯅ ꯀꯥꯡꯂꯣꯟ ꯑꯗꯨ ꯃꯌꯦꯛ ꯁꯦꯡꯅ ꯈꯪꯍꯟꯕ ꯉꯝꯒꯅꯤ꯫ ꯆꯇꯤꯁꯒꯔ ꯒꯚꯔꯟꯃꯦꯟꯠꯅ ꯀꯃꯤꯇꯤ ꯑꯁꯤꯒꯤ ꯃꯦꯝꯕꯔꯁꯤꯡꯕꯨ ꯏꯟꯗꯤꯌꯥ ꯑꯃꯗꯤ ꯏꯟꯗꯤꯌꯥꯒꯤ ꯋꯥꯡꯃꯗ ꯊꯥꯗꯨꯅ ꯃꯐꯝ ꯑꯗꯨꯒꯤ ꯄꯥꯎꯃꯤꯁꯤꯡꯒ ꯎꯅꯗꯨꯅ ꯋꯥꯈꯜ ꯂꯧꯁꯤꯡ ꯑꯣꯏꯅꯅꯕ ꯆꯍꯤ ꯈꯨꯗꯤꯡꯒꯤ ꯄꯥꯡꯊꯣꯛꯄꯤ ꯍꯥꯏꯅ ꯐꯣꯡꯗꯣꯛꯈꯤ꯫ ꯂꯣꯏꯅꯅ ꯉꯁꯤ ꯂꯥꯛꯈꯤꯕ ꯇꯤꯝ ꯑꯗꯨꯅ ꯃꯅꯤꯄꯨꯔꯒꯤ ꯑꯦꯁꯦꯝꯕ꯭ꯂꯤ ꯕꯤꯜꯗꯤꯡ ꯑꯁꯤ ꯃꯅꯤꯄꯨꯔꯗ ꯈꯨꯟꯗꯥꯔꯤꯕ ꯐꯨꯔꯨꯞ ꯈꯨꯗꯤꯡꯃꯛꯀꯤ ꯀꯜꯆꯔ ꯅꯤꯡꯊꯤꯅ ꯎꯕ ꯐꯪꯍꯟꯕꯗ ꯊꯥꯒꯠꯄ ꯐꯣꯡꯗꯣꯛꯈꯤ꯫ और गवर्नमेंट छत्तीसगढ़ की जो है, वो हम लोगों को पूरे देश में घूमने भेजती है, अध्ययन करने के लिए भेजती है और हम सारी विधानसभा में घूम के वहाँ की जो अच्छी बातें होती हैं, उनको ग्रहण करते हैं और अपनी जो अच्छी बातें होती हैं, उनको बताने का प्रयास करते हैं। हो सकता है कुछ विधानसभाओं में जो है, इस बात को अडॉप्ट किया जाए जो हमारे यहाँ परंपरा है, उसमें उनको पुरस्कार भी दिया जाना चाहिए। के लिए भी हम लोग जो है आग्रह करते हैं हर अध्यक्ष से कि आप जो है ये पत्रकारिता का जो पुरस्कार है, इसका भी स्थापना यहाँ कीजिए। जहाँ एडवाइजरी कमेटी नहीं होती, वहाँ हमारा सुझाव होता है कि एडवाइजरी कमेटी आप तय कीजिए और अपने यहाँ एडवाइजरी कमेटी रखिए, ताकि आपको सुचारू रूप से काम करने को मिले और आप पत्रकारों के साथ समन्वय बना सकें। Directorate of Veterinary and Animal Husbandryꯅ ꯂꯝꯐꯦꯜꯄꯥꯠꯇ ꯂꯤꯡꯈꯠꯈꯤꯕ ꯗꯛ ꯐꯥꯔꯝꯗ ꯂꯩꯔꯤꯕ ꯍꯦꯆꯔꯤ ꯃꯁꯤꯟꯗ ꯑꯍꯥꯟꯕ ꯆꯥꯡꯌꯦꯡ ꯑꯣꯏꯅ ꯃꯔꯨꯝ ꯀꯣꯜꯍꯟꯈꯤꯕ ꯉꯥꯅꯨ ꯑꯃꯗꯤ ꯌꯦꯟꯁꯤꯡ ꯃꯆꯥ ꯑꯣꯟꯗꯨꯅ ꯃꯤꯌꯥꯝꯗ ꯑꯇꯥꯕ ꯃꯃꯜꯗ ꯐꯪꯍꯟꯅꯕ ꯁꯦꯝ ꯁꯥꯕ ꯂꯣꯏꯈ꯭ꯔꯦ꯫ ꯑꯃꯔꯣꯝꯗ ꯑꯣꯜꯂꯕ ꯃꯆꯥꯁꯤꯡ ꯃꯤꯌꯥꯝꯗ ꯐꯪꯍꯟꯅꯕ ꯊꯧꯔꯥꯡ ꯂꯧꯈꯠꯂꯒꯅꯤ ꯍꯥꯏꯅ ꯉꯁꯤ ꯐꯥꯔꯝ ꯑꯁꯤꯕꯨ ꯌꯦꯡꯁꯤꯟꯕ ꯂꯥꯛꯈꯤꯕ ꯚꯦꯇꯤꯅꯔꯤ ꯑꯦꯟ ꯑꯦꯅꯤꯃꯦꯜ ꯍꯁꯕꯦꯟꯗ꯭ꯔꯤꯒꯤ ꯃꯤꯅꯤꯁꯇꯔ ꯒꯣꯕꯤꯟꯗꯥꯁ ꯀꯣꯟꯊꯧꯖꯝꯅ ꯐꯣꯡꯗꯣꯛꯈ꯭ꯔꯦ꯫ ꯃꯤꯅꯤꯁꯇꯔꯅ ꯃꯈꯥ ꯇꯥꯔꯗꯨꯅ ꯍꯥꯏꯈꯤꯕꯗ, ꯐꯥꯔꯝ ꯑꯁꯤꯗꯒꯤ ꯉꯥꯅꯨ ꯑꯃꯗꯤ ꯌꯦꯟ ꯃꯆꯥꯁꯤꯡ ꯂꯦꯞꯇꯅ ꯄꯨꯊꯣꯛꯂꯕꯗꯤ ꯊꯕꯛ ꯐꯪꯗ꯭ꯔꯤꯕ ꯂꯝꯗꯝ ꯑꯁꯤꯒꯤ ꯅꯍꯥꯁꯤꯡꯗ ꯑꯇꯥꯕ ꯃꯃꯜꯗ ꯐꯪꯍꯟꯕ ꯉꯝꯂꯒꯅꯤ꯫ ꯃꯗꯨꯒꯤ ꯃꯊꯛꯇ ꯊꯕꯛ ꯐꯪꯗꯕꯒꯤ ꯑꯋꯥꯕ ꯈꯔꯗ ꯑꯣꯏꯔꯕꯁꯨ ꯀꯣꯛꯍꯟꯕ ꯉꯝꯒꯅꯤ꯫ ꯂꯣꯏꯅꯅ ꯈꯨꯝꯕꯣꯡ ꯑꯃꯗꯤ ꯅꯤꯡꯊꯧꯈꯣꯡꯗ ꯄꯥꯏꯈꯠꯂꯤꯕ ꯄꯣꯜꯇ꯭ꯔꯤ ꯐꯥꯔꯝꯁꯨ ꯑꯊꯨꯕꯗ ꯆꯂꯥꯏꯕ ꯍꯧꯅꯅꯕ ꯆꯍꯤ ꯑꯃꯒꯤ ꯃꯅꯨꯡꯗ ꯃꯆꯥ ꯄꯨꯊꯣꯛꯅꯕ ꯊꯧꯔꯥꯡ ꯇꯧꯔꯤ ꯍꯥꯏꯈꯤ꯫ ꯚꯦꯇꯤꯅꯔꯤ ꯂꯩꯔꯤꯕ ꯑꯣꯐꯤꯁꯁꯤꯡ, ꯗꯤꯁꯇ꯭ꯔꯤꯛꯀꯤ ꯚꯦꯇꯤꯅꯔꯤ ꯑꯣꯐꯤꯁꯥꯔꯁꯤꯡꯒꯤ ꯊ꯭ꯔꯨꯗ ꯃꯈꯣꯏꯁꯤꯡ ꯑꯁꯦ ꯉꯥꯅꯨ ꯄꯥꯝꯕ, ꯌꯦꯟ ꯄꯥꯝꯕꯁꯦ ꯑꯩꯈꯣꯏꯅ ꯁꯕꯁꯤꯗꯥꯏꯖ ꯔꯦꯠꯇ, ꯂꯣ ꯏꯟꯄꯨꯠ ꯑꯣꯏꯕ, ꯃꯆꯤꯟꯖꯥꯛ ꯌꯥꯝꯅ ꯊꯥꯛꯇ꯭ꯔꯒꯁꯨ ꯃꯁꯥꯅ ꯃꯁꯥ ꯐꯅ ꯑꯃꯁꯨꯡ ꯌꯦꯟ ꯃꯔꯨꯝ ꯆꯥꯖꯒꯦ ꯍꯥꯏꯔꯁꯨ ꯌꯥꯕ, ꯃꯆꯥ ꯆꯥꯒꯦ ꯍꯥꯏꯔꯁꯨ ꯌꯥꯕ, ꯑꯗꯨꯒꯨꯝꯕ ꯉꯥꯅꯨ ꯃꯆꯥꯁꯤꯡ, ꯌꯦꯟ ꯃꯆꯥꯁꯤꯡ ꯑꯩꯈꯣꯏ ꯄꯤꯕ ꯉꯝꯃꯅꯤ꯫ ꯇꯨꯡꯗ ꯂꯥꯛꯀꯗꯧꯔꯤꯕ ꯆꯍꯤ ꯀꯌꯥꯗ ꯃꯁꯤꯗ ꯁꯦꯝꯒꯠꯂꯤꯕ ꯍꯦꯆꯔꯤ ꯄ꯭ꯂꯥꯟ ꯑꯗꯨꯒ ꯈꯨꯝꯕꯣꯡꯗ ꯂꯥꯛꯀꯗꯧꯔꯤꯕ, ꯑꯗꯨꯒ ꯅꯤꯡꯊꯧꯈꯣꯡꯗ ꯂꯥꯛꯀꯗꯧꯔꯤꯕꯁꯤꯡꯁꯤ ꯐꯨꯜ ꯐꯪꯁꯅꯦꯜ ꯑꯣꯏꯔꯛꯄ ꯃꯇꯝꯗꯗꯤ ꯑꯦꯔꯣꯄ꯭ꯂꯦꯟꯗ ꯌꯦꯟꯅꯥꯎ ꯄꯨꯔꯛꯑꯒ ꯑꯩꯈꯣꯏꯅ ꯐꯥꯝꯁꯤꯡ ꯂꯧꯔꯤꯕꯁꯦ, ꯃꯁꯤ ꯀꯣꯛꯄ ꯉꯝꯃꯅꯤ꯫ ꯑꯗꯨꯒꯤ ꯃꯊꯛꯇ ꯂꯣꯠ ꯑꯣꯐ ꯑꯟꯑꯦꯝꯄ꯭ꯂꯣꯏ ꯌꯨꯊꯁꯤꯡꯁꯤ ꯑꯦꯝꯄ꯭ꯂꯣꯏꯃꯦꯟ ꯖꯦꯅꯦꯔꯦꯠ ꯇꯧꯕꯗ ꯑꯆꯧꯕ ꯃꯇꯦꯡ ꯄꯥꯡꯕ ꯑꯣꯏꯒꯅꯤꯅ꯫ ꯃꯅꯤꯄꯨꯔ ꯄ꯭ꯔꯗꯦꯁ ꯇ꯭ꯔꯤꯅꯃꯨꯜ ꯀꯣꯡꯒ꯭ꯔꯦꯁꯀꯤ MLA ꯃꯔꯤꯅ ꯀꯣꯡꯒ꯭ꯔꯦꯁꯇ ꯌꯥꯎꯈꯤꯕꯗꯨ ꯃꯈꯣꯏꯅ ꯇꯣꯛꯆꯔꯒꯦ ꯍꯥꯏꯅ ꯄꯥꯔꯇꯤ ꯑꯁꯤꯗ ꯈꯪꯍꯜꯂꯛꯄ ꯂꯩꯇꯦ ꯍꯥꯏꯅ ꯄꯥꯔꯇꯤ ꯑꯁꯤꯒꯤ ꯄ꯭ꯔꯁꯤꯗꯦꯟꯠ ꯇꯤ ꯔꯣꯕꯤꯟꯗ꯭ꯔꯣꯅ ꯐꯣꯡꯗꯣꯔꯛꯂꯤ꯫ ꯉꯁꯤ ꯄꯥꯡꯊꯣꯛꯈꯤꯕ ꯄꯥꯎꯒꯤ ꯃꯤꯐꯝ ꯑꯃꯗ ꯇꯤ ꯔꯣꯕꯤꯟꯗ꯭ꯔꯣꯅ ꯃꯈꯥ ꯇꯥꯔꯗꯨꯅ ꯄꯥꯔꯇꯤ ꯑꯁꯤꯒꯤ MLAꯁꯤꯡꯅ ꯃꯈꯣꯏ ꯇꯣꯛꯆꯔꯒꯦ ꯍꯥꯏꯅ ꯄꯥꯔꯇꯤ ꯑꯁꯤꯒꯤ ꯖꯦꯅꯔꯦꯜ ꯁꯦꯀ꯭ꯔꯦꯇꯔꯤꯗ ꯍꯥꯏꯔꯛꯄ ꯅꯠꯇ꯭ꯔꯒ ꯑꯏꯕ ꯆꯦꯔꯣꯜ ꯄꯤꯁꯤꯜꯂꯛꯄ ꯂꯩꯇ꯭ꯔꯤ꯫ ꯂꯣꯏꯅꯅ ꯃꯈꯣꯏ ꯃꯔꯤꯃꯛ ꯇ꯭ꯔꯤꯅꯃꯨꯜ ꯀꯣꯡꯒ꯭ꯔꯦꯁꯇꯒꯤ ꯚꯣꯠ ꯀꯥꯈꯤꯕꯅꯤ, ꯑꯗꯨꯒ ꯃꯤꯌꯥꯝꯕꯨ ꯊꯥꯖꯕ ꯃꯥꯡꯍꯜꯂꯒ ꯃꯈꯣꯏ ꯍꯧꯖꯤꯛ ꯍꯧꯖꯤꯛ ꯇ꯭ꯔꯤꯅꯃꯨꯜ ꯀꯣꯡꯒ꯭ꯔꯦꯁꯀꯤ MLAꯗꯒꯤ ꯇꯣꯛꯂꯒ ꯀꯣꯡꯒ꯭ꯔꯦꯁ MLA ꯑꯣꯏꯔꯦ ꯍꯥꯏꯅ ꯐꯣꯡꯂꯛꯂꯤꯕ ꯑꯁꯤ ꯀꯔꯝꯕ ꯁ꯭ꯇꯦꯇꯁꯅꯣ? ꯍꯤꯔꯝ ꯑꯁꯤꯗ ꯊꯤꯗꯣꯛꯄꯤꯅꯕ ꯁ꯭ꯄꯤꯀꯔꯒꯤ ꯄꯨꯛꯅꯤꯡ ꯆꯤꯡꯁꯤꯟꯈꯤ꯫ ꯃꯃꯥꯡꯗ MLA Joykisan ꯑꯃꯗꯤ MLA ꯕꯤꯁ꯭ꯋꯖꯤꯠꯅ BJPꯗ ꯍꯣꯡꯗꯣꯛ ꯍꯣꯡꯖꯤꯟ ꯇꯧꯕꯗ ꯁ꯭ꯄꯤꯀꯔꯅ ꯚꯣꯠ ꯍꯜꯍꯟꯈꯤꯕ ꯑꯗꯨꯒꯨꯝꯅ ꯍꯟꯗꯛꯁꯨ ꯑꯁꯦꯡꯕ ꯋꯥꯌꯦꯜ ꯇꯧꯕꯤꯌꯨ ꯍꯥꯏꯅ ꯑꯄꯤꯜ ꯇꯧꯔꯛꯂꯤ꯫ ꯍꯧꯖꯤꯛ ꯍꯧꯖꯤꯛ ꯃꯈꯣꯏꯁꯦ ꯀꯣꯡꯒ꯭ꯔꯦꯁꯇ, ꯃꯈꯣꯏ ꯁꯦꯜꯐ ꯁ꯭ꯇꯥꯏꯜ ꯀꯣꯡꯒ꯭ꯔꯦꯁ MLA ꯑꯃ ꯑꯣꯏꯅ ꯂꯩꯔꯤꯕ꯭ꯔꯥ? ꯀꯔꯝꯕ ꯁ꯭ꯇꯦꯇꯁꯇ ꯃꯈꯣꯏꯁꯦ ꯂꯩꯔꯤꯒꯦ? ꯑꯗꯨꯒ ꯑꯩꯈꯣꯏꯒꯤ ꯚꯥꯔꯠꯀꯤ ꯁꯪꯕꯤꯙꯥꯟꯒꯤ ꯑꯩꯈꯣꯏꯒꯤ 10 ꯁꯦꯗꯨꯜꯒꯤ ꯃꯇꯨꯡ ꯏꯟꯅꯗꯤ ꯑꯩꯈꯣꯏꯒꯤ ꯍꯧꯖꯤꯛ ꯍꯧꯖꯤꯛ ꯂꯩꯕꯥꯛ ꯁꯥꯁꯟ ꯄꯥꯏꯕ ꯀꯣꯡꯒ꯭ꯔꯦꯁꯀꯤ ꯒꯣꯔꯃꯦꯟꯁꯤꯅ ꯍꯧꯖꯤꯛ ꯍꯧꯖꯤꯛ ꯑꯩꯈꯣꯏꯒꯤ MLAꯁꯨ ꯑꯣꯏꯔꯤꯕ ꯑꯩꯈꯣꯏꯒꯤ ꯃꯅꯤꯄꯨꯔ ꯁ꯭ꯇꯦꯠ ꯑꯦꯁꯦꯝꯕ꯭ꯂꯤꯒꯤ ꯑꯣꯅꯔꯦꯕꯜ ꯁ꯭ꯄꯤꯀꯔꯅ ꯃꯈꯣꯏꯒꯤ ꯃꯊꯛꯇ ꯀꯔꯤ ꯂꯧꯈꯠꯐꯝ ꯊꯣꯛꯄ ꯑꯦꯛꯁꯟ ꯂꯧꯈꯠꯄ ꯌꯥꯕꯒꯦ ꯍꯥꯏꯕꯗꯣ ꯑꯗꯨ ꯑꯩꯈꯣꯏ ꯁ꯭ꯄꯤꯀꯔꯅ ꯃꯨꯟꯅ ꯈꯟꯊꯕꯤꯔꯒ ꯑꯗꯨ ꯆꯠꯊꯕꯤꯒꯅꯤ ꯍꯥꯏꯅ ꯅꯤꯡꯖꯩ꯫ Mahatma Gandhi National Rural Employment Guarantee Actꯀꯤ ꯃꯇꯥꯡꯗ ꯂꯝꯗꯝ ꯑꯁꯤꯗ ꯂꯩꯔꯤꯕ ꯄꯥꯎꯃꯤꯁꯤꯡꯒꯤ ꯑꯣꯏꯕ ꯅꯣꯡꯃꯒꯤ ꯑꯣꯔꯤꯑꯦꯟꯇꯦꯁꯟ ꯋꯥꯔꯛꯁꯣꯞ ꯑꯃ ꯉꯁꯤ ꯃꯅꯤꯄꯨꯔ ꯄ꯭ꯔꯦꯁ ꯀ꯭ꯂꯕꯇ ꯄꯥꯡꯊꯣꯛꯈ꯭ꯔꯦ꯫ Rural Development and Panchayati Raj Departmentꯅ ꯁꯤꯟꯗꯨꯅ ꯄꯥꯡꯊꯣꯛꯈꯤꯕ ꯋꯥꯔꯛꯁꯣꯞ ꯑꯁꯤꯒ ꯃꯔꯤ ꯂꯩꯅꯅ ꯗꯤꯄꯥꯔꯠꯃꯦꯟꯠ ꯑꯁꯤꯒꯤ ꯗꯥꯏꯔꯦꯛꯇꯔ ꯗꯣꯛꯇꯔ ꯀꯦ ꯁ꯭ꯌꯥꯝ ꯁꯨꯟꯗꯔꯅ ꯍꯥꯏꯈꯤꯕꯗ, Mahatma Gandhi National Rural Employment Guarantee Schemeꯒꯤ ꯃꯈꯥꯗ ꯏꯟꯗꯤꯌꯥ ꯒꯚꯔꯟꯃꯦꯟꯠꯅ ꯄꯥꯏꯈꯠꯂꯤꯕ ꯆꯥꯎꯈꯠ ꯊꯧꯔꯥꯡꯒꯤ ꯊꯕꯛꯁꯤꯡ ꯃꯤꯗꯤꯌꯥꯒꯤ ꯈꯨꯠꯊꯥꯡꯗ ꯃꯤꯌꯥꯝꯗ ꯃꯄꯨꯡ ꯐꯥꯅ ꯈꯪꯍꯟꯅꯕꯒꯤ ꯄꯥꯟꯗꯝꯗ ꯋꯥꯔꯛꯁꯣꯞ ꯑꯁꯤ ꯄꯥꯡꯊꯣꯛꯄꯅꯤ꯫ MGNREGAꯒꯤ ꯃꯈꯥꯗ ꯑꯅꯧꯕ ꯁ꯭ꯀꯤꯝ ꯀꯌꯥ ꯂꯥꯛꯂꯦ꯫ ꯂꯥꯛꯂꯤꯕ ꯁ꯭ꯀꯤꯝꯁꯤꯡ ꯑꯁꯤꯒꯤ ꯀꯥꯟꯅꯕ ꯃꯤꯌꯥꯝꯗ ꯐꯪꯍꯟꯅꯅꯕ ꯊꯧꯔꯥꯡ ꯇꯧꯔꯤ꯫ ꯑꯃꯔꯣꯝꯗ MGNREGAꯒꯤ ꯊꯕꯛ ꯈꯨꯗꯤꯡꯃꯛ ꯃꯤꯅ ꯁꯨꯒꯗꯕꯅꯤ, ꯀꯔꯤꯒꯨꯝꯕ ꯃꯁꯤꯟ ꯁꯤꯖꯤꯟꯅꯔꯕꯗꯤ ꯃꯤꯌꯥꯝꯅ ꯄꯥꯎ ꯄꯤꯕꯤꯗꯨꯅ ꯃꯔꯤ ꯂꯩꯅꯕꯁꯤꯡꯒꯤ ꯃꯊꯛꯇ ꯑꯦꯛꯁꯟ ꯂꯧꯈꯠꯅꯕ ꯍꯣꯠꯅꯕꯗ ꯃꯇꯦꯡ ꯄꯥꯡꯕꯤꯌꯨ ꯍꯥꯏꯈꯤ꯫ ꯋꯥꯔꯛꯁꯣꯞ ꯄ꯭ꯔꯣꯒ꯭ꯔꯥꯝ ꯑꯁꯤꯗ Rural Development and Panchayati Raj Departmentꯀꯤ principal secretary J.C. ꯔꯥꯝꯊꯪꯒ ꯑꯃꯗꯤ ꯑꯝꯖꯨꯒꯤ ꯄ꯭ꯔꯦꯁꯤꯗꯦꯟꯠ ꯋꯥꯡꯈꯦꯝꯆꯥ ꯁꯝꯖꯥꯏꯁꯨ ꯁꯔꯨꯛ ꯌꯥꯈꯤ꯫ ꯆꯤꯡꯒꯤ ꯃꯅꯨꯡꯗ ꯆꯪꯉ ꯆꯪꯉꯀꯥꯟꯗꯗꯤ ꯃꯁꯤꯒꯤ ꯁ꯭ꯀꯤꯝꯁꯤꯒꯤ ꯏꯝꯄꯦꯛꯁꯤ ꯌꯥꯝ ꯊꯤꯅ ꯍ꯭ꯌꯨꯖ ꯑꯣꯏꯀꯣ꯫ ꯁꯤꯒꯤ ꯁ꯭ꯀꯤꯝꯁꯤꯗ ꯐꯟ ꯂꯥꯛꯇ꯭ꯔꯀꯥꯟꯗꯗꯤ ꯆꯔꯥ ꯍꯦꯟꯕ ꯃꯤ ꯌꯥꯎꯋꯦꯕ꯫ ꯑꯗꯨ ꯐꯟ ꯂꯥꯛꯑꯀꯥꯟꯗꯗꯤ ꯃꯣꯏꯒꯤ ꯊꯕꯛꯁꯨ ꯅꯦꯁꯅꯦꯜ ꯑꯦꯁꯦꯠ ꯀ꯭ꯔꯤꯌꯦꯠ ꯇꯧ ꯍꯥꯏꯕ ꯅꯠꯇꯦꯀꯣ, ꯁꯁꯇꯦꯅꯦꯕꯜ ꯑꯦꯁꯦꯠ ꯀ꯭ꯔꯤꯌꯦꯠ ꯇꯧ ꯍꯥꯏꯕꯅꯦꯕ꯫ ꯈꯨꯡꯒꯪꯗꯨꯒꯤ ꯂꯝꯕꯤ ꯊꯣꯡ ꯁꯦꯝꯃꯨ, ꯊꯣꯡ ꯌꯥꯎꯗꯦ ꯂꯝꯕꯤ ꯁꯦꯝꯃꯨ, ꯑꯗꯒꯤ ꯃꯣꯏꯒꯤ ꯍꯣꯔꯇꯤꯀꯜꯆꯔꯒꯤ ꯄꯣꯠ ꯆꯩ ꯊꯥꯎ ꯍꯥꯏꯕꯅꯦꯕꯀꯣ꯫ ꯑꯩꯈꯣꯏꯒꯤ ꯃꯤꯗꯤꯌꯥꯒꯤ ꯏꯆꯤꯟ ꯏꯅꯥꯎꯁꯤꯡꯗ ꯑꯄꯤꯜ ꯇꯧꯅꯤꯡꯕꯗꯤ ꯁꯛꯁꯦꯁ ꯁ꯭ꯇꯣꯔꯤꯁ ꯃꯌꯥꯝꯁꯨ ꯍꯥꯏꯂꯥꯏꯠ ꯇꯧꯕꯤꯌꯣ꯫ ꯌꯥꯝ ꯐꯖ ꯐꯖꯕ ꯁꯛꯁꯦꯁ ꯁ꯭ꯇꯣꯔꯤ ꯂꯩꯌꯦꯕ NIGSꯀꯤ ꯃꯇꯥꯡꯗ, ꯑꯗꯨꯁꯨ ꯈꯤꯇꯪ ꯍꯥꯏꯂꯥꯏꯠ ꯇꯧꯕꯤꯌꯨ꯫ ꯑꯗꯨꯁꯨ ꯕ꯭ꯔꯦꯀꯤꯡ ꯅ꯭ꯌꯨꯁ ꯑꯗꯨꯝ ꯑꯣꯏꯅꯤ꯫ ꯃꯇꯥꯡ ꯁ꯭ꯋꯥꯏꯁꯤꯗ ꯕ꯭ꯔꯦꯛ ꯑꯃ ꯂꯧꯖꯒꯦ꯫ ꯃꯅꯤꯄꯨꯔ ꯑꯃꯗꯤ ꯃꯥꯂꯦꯝꯒꯤ ꯇꯣꯉꯥꯟ ꯇꯣꯉꯥꯟꯕ ꯏ-ꯄꯥꯎꯁꯤꯡꯒ ꯂꯣꯏꯅꯅ ꯑꯩꯈꯣꯏ ꯕ꯭ꯔꯦꯛꯇꯒꯤ ꯌꯥꯝ ꯊꯨꯅ ꯍꯟꯖꯔꯛꯀꯦ꯫ ꯏꯝꯄꯦꯛ ꯅ꯭ꯌꯨꯁꯄꯨ ꯃꯤꯠꯌꯦꯡ ꯇꯥꯗꯨꯅ ꯂꯩꯕꯤꯌꯨ꯫ ꯂꯦꯡꯁꯤꯟꯕꯤꯔꯛꯎ, ꯂꯦꯡꯁꯤꯟꯕꯤꯔꯛꯎ, ꯊꯥꯡꯃꯩꯕꯟ DM college ꯔꯣꯗꯇ ꯂꯩꯕ ꯏꯁꯇꯔꯟ ꯁꯨꯖꯨꯀꯤꯗ ꯐꯪꯕꯤꯔꯒꯅꯤ ꯁꯨꯖꯨꯀꯤꯒꯤ ꯒꯥꯔꯤ ꯃꯆꯥꯁꯤꯡ ꯃꯈꯜ ꯁꯨꯅ꯫ ꯃꯐꯝꯁꯤꯗ ꯁꯨꯖꯨꯀꯤꯗ ꯇ꯭ꯔꯦꯟ ꯇꯧꯔꯕ ꯃꯦꯀꯥꯅꯤꯛꯁꯤꯡꯅ ꯅꯤꯡꯊꯤꯅ ꯁꯔꯚꯤꯁ ꯄꯤꯔꯤꯕ ꯁꯔꯚꯤꯁꯤꯡ ꯁꯦꯟꯇꯔꯒꯤ ꯈꯨꯗꯣꯡꯆꯥꯕ ꯑꯃꯁꯨꯡ ꯁ꯭ꯄꯦꯌꯔ ꯄꯥꯔꯠꯁꯤꯡ MRP ꯔꯦꯠꯇ ꯐꯪꯕꯤꯒꯅꯤ꯫ ꯂꯣꯏꯅꯅ ꯏꯔꯥꯏ ꯂꯥꯏꯅ ꯂꯣꯟ ꯂꯧꯕ ꯌꯥꯕꯒꯤ ꯈꯨꯗꯣꯡꯆꯥꯕꯁꯨ ꯄꯤꯖꯔꯤ꯫ ꯉꯁꯤꯃꯛ ꯂꯦꯡꯁꯤꯟꯕꯤꯔꯛꯎ, ꯏꯁꯇꯔꯟ ꯁꯨꯖꯨꯀꯤ, ꯊꯥꯡꯃꯩꯕꯟ DM college road, Imphal, Manipur. ꯃꯌꯥꯝꯕꯨ ꯑꯃꯨꯛ ꯍꯟꯅ ꯇꯔꯥꯝꯅ ꯑꯣꯛꯆꯔꯤ꯫ ꯕꯨꯂꯦꯇꯤꯟ ꯑꯁꯤꯒꯤ ꯃꯈꯥ ꯇꯥꯕ ꯄꯥꯎ ꯃꯌꯥꯝꯗ ꯄꯤꯖꯔꯤ꯫ ꯗꯦꯜꯂꯤꯗ ꯂꯩꯕ ꯄꯥꯟꯊꯣꯏꯕꯤ ꯃꯅꯤꯄꯨꯔ ꯑꯦꯝꯄꯣꯔꯤꯌꯝꯗ ꯌꯣꯟꯅꯕꯒꯤꯗꯃꯛ Manipur Handloom and Handicraft Development Corporationꯅ ꯁꯤꯜ ꯂꯥꯡꯗꯨꯅ ꯍꯦꯟꯗꯂꯨꯝ ꯑꯃꯗꯤ ꯍꯦꯟꯗꯤꯀ꯭ꯔꯥꯐꯀꯤ ꯄꯣꯠꯂꯝ ꯀꯌꯥ ꯍꯌꯦꯡ ꯗꯦꯜꯂꯤꯗ ꯊꯥꯔꯒꯅꯤ ꯍꯥꯏꯅ Manipur Handloom and Handicraft Development Corporationꯒꯤ store keeper ꯊꯣꯉꯥꯝ ꯔꯕꯤ ꯁꯤꯡꯅ ꯏꯝꯄꯦꯛ ꯅ꯭ꯌꯨꯁꯇ ꯐꯣꯡꯗꯣꯔꯛꯂꯤ꯫ ꯏꯝꯄꯦꯛ ꯅ꯭ꯌꯨꯁꯀ ꯎꯅꯕ ꯑꯃꯗ ꯊꯣꯉꯥꯝ ꯔꯕꯤꯅ ꯐꯣꯡꯗꯣꯔꯛꯄꯗ, ꯃꯅꯤꯄꯨꯔꯒꯤ ꯃꯣꯏꯔꯥꯡ ꯐꯤ ꯆꯟꯕ ꯏꯟꯅꯐꯤꯁꯤꯡ ꯑꯁꯤ ꯃꯄꯥꯟ ꯂꯝꯒꯤ ꯃꯤꯑꯣꯏꯁꯤꯡꯅ ꯑꯃꯗꯤ ꯇꯨꯔꯤꯁꯁꯤꯡꯅ ꯌꯥꯝꯅ ꯄꯥꯝꯅꯕ ꯑꯣꯏꯕꯅ ꯃꯄꯥꯟꯒꯤ ꯀꯝꯄꯅꯤꯁꯤꯡꯒꯤ ꯕꯤꯖꯤꯅꯦꯁ ꯃꯦꯅꯦꯖꯔꯁꯤꯡꯅ ꯗꯤꯃꯥꯟ ꯇꯧꯔꯛꯄꯒꯤ ꯃꯇꯨꯡ ꯏꯟꯅ ꯄꯥꯟꯊꯣꯏꯕꯤ ꯃꯅꯤꯄꯨꯔ ꯑꯦꯝꯄꯣꯔꯤꯌꯝꯗ ꯌꯣꯜꯂꯨꯅꯕ ꯄꯣꯠꯂꯝꯁꯤꯡ ꯑꯁꯤ ꯊꯥꯒꯗꯕꯅꯤ꯫ ꯍꯟꯗꯛ ꯊꯥꯔꯤꯕ ꯄꯣꯠꯂꯝꯁꯤꯡ ꯑꯁꯤꯅ ꯂꯪꯖꯝꯒꯤ ꯁꯥꯔꯤ ꯐꯨꯜ, ꯃꯈꯜ ꯈꯨꯗꯤꯡꯒꯤ ꯂꯪꯖꯝꯒꯤ ꯃꯣꯝꯄꯥꯛ ꯐꯤꯗꯛ, ꯃꯣꯏꯔꯥꯡ ꯐꯤꯅꯆꯤꯡꯕ ꯌꯥꯎꯔꯤ꯫ ꯀꯧꯅꯥꯅ ꯁꯥꯕ ꯄꯣꯠꯊꯣꯛ ꯀꯌꯥ ꯃꯔꯨꯝꯁꯨ ꯍꯟꯗꯛ ꯊꯥꯔꯤꯕ ꯄꯣꯠꯂꯝꯁꯤꯡ ꯑꯁꯤꯗ ꯌꯥꯎꯔꯤ ꯍꯥꯏꯅ ꯃꯍꯥꯛꯅ ꯃꯈꯥ ꯇꯥꯈꯤ꯫ ꯃꯔꯛ ꯑꯁꯤꯗ ꯃꯤꯌꯥꯝꯒꯤ ꯗꯤꯃꯥꯟꯒꯤ ꯃꯇꯨꯡ ꯏꯟꯅ ꯆꯤꯡꯒꯤ ꯋꯤꯚꯔꯁꯤꯡꯅ ꯁꯥꯕ ꯄꯣꯠꯊꯣꯛꯁꯤꯡꯁꯨ ꯌꯥꯎꯔꯤ꯫ ꯉꯁꯤ ꯑꯦꯛꯁꯥꯏꯖ ꯑꯣꯐꯤꯁꯤꯌꯦꯜꯁꯤꯡꯅ ꯄꯣꯠꯂꯝꯁꯤꯡ ꯑꯁꯤ ꯅꯤꯡꯊꯤꯅ ꯆꯦꯛ ꯇꯧꯔꯦ ꯑꯃꯗꯤ ꯍꯌꯦꯡ ꯗꯦꯜꯂꯤꯒꯤꯗꯃꯛ ꯊꯥꯔꯒꯅꯤ ꯍꯥꯏꯅ ꯃꯍꯥꯛꯅ ꯃꯈꯥ ꯇꯥꯈꯤ꯫ ꯂꯝꯗꯝ ꯑꯁꯤꯒꯤ ꯑꯔꯤꯕ ꯊꯤꯌꯦꯇꯔꯁꯤꯡꯒꯤ ꯃꯔꯛꯇ ꯑꯃ ꯑꯣꯏꯔꯤꯕ ꯑꯥꯔꯌꯟ ꯊꯤꯌꯦꯇꯔꯒꯤ ꯄ꯭ꯂꯥꯇꯤꯅꯝ ꯖꯨꯕꯤꯂꯤ ꯑꯃꯁꯨꯡ 81ꯂꯛ ꯁꯨꯕ ꯐꯥꯎꯟꯗꯦꯁꯟ ꯗꯦ ꯉꯁꯤ ꯄꯥꯡꯊꯣꯛꯈ꯭ꯔꯦ꯫ ꯉꯁꯤꯒꯤ ꯊꯧꯔꯝ ꯑꯁꯤꯒ ꯃꯔꯤ ꯂꯩꯅꯅ ꯁꯛꯅꯥꯏꯔꯕ ꯑꯏꯕ ꯑꯔꯥꯝꯕꯝ ꯁꯃꯔꯦꯟꯗ꯭ꯔꯒꯤ ꯄꯨꯟꯁꯤ ꯋꯥꯔꯤꯒꯤ ꯃꯇꯥꯡꯗ ꯅꯣꯡꯃꯒꯤ ꯑꯣꯏꯕ ꯁ꯭ꯇꯦꯠ ꯂꯦꯚꯦꯜ ꯁꯦꯃꯤꯅꯥꯔ ꯑꯃꯁꯨ ꯄꯥꯡꯊꯣꯛꯈꯤ꯫ ꯂꯣꯏꯅꯅ ꯑꯔꯥꯝꯕꯝ ꯁꯃꯔꯦꯟꯗ꯭ꯔꯅ ꯏꯕ ꯂꯤꯂꯥ ꯈꯣꯔꯖꯩꯒꯤ ꯚꯣꯂ꯭ꯌꯨꯝ ꯑꯍꯨꯝꯁꯨꯕ ꯑꯃꯁꯨꯡ ꯃꯔꯤꯁꯨꯕ ꯐꯣꯡꯈꯤ꯫ ꯉꯁꯤꯒꯤ ꯊꯧꯔꯝ ꯑꯗꯨꯗ ꯃꯅꯤꯄꯨꯔ ꯌꯨꯅꯤꯚꯔꯁꯤꯇꯤ ꯑꯣꯐ ꯀꯜꯆꯔꯒꯤ ꯚꯥꯏꯁ ꯆꯥꯟꯁꯦꯂꯔ ꯄ꯭ꯔꯣꯐꯦꯁꯔ ꯑꯦꯟ ꯈꯥꯒꯦꯟꯗ꯭ꯔ, ꯑꯥꯔꯌꯟ ꯊꯤꯌꯦꯇꯔꯒꯤ ꯄ꯭ꯔꯦꯁꯤꯗꯦꯟꯠ ꯗꯣꯛꯇꯔ ꯂꯣꯀꯦꯟꯗ꯭ꯔ ꯑꯔꯥꯝꯕꯝ ꯑꯃꯁꯨꯡ ꯁꯥꯍꯤꯇ꯭ꯌ ꯁꯦꯕꯛ ꯍꯤꯖꯝ ꯔꯣꯃꯅꯤꯅꯆꯤꯡꯕꯁꯨ ꯁꯔꯨꯛ ꯌꯥꯈꯤ꯫ ꯂꯥꯛꯂꯤꯕ ꯁꯦꯞꯇꯦꯝꯕꯔ 24ꯗ Council of Higher Secondary Education ꯃꯅꯤꯄꯨꯔꯅ ꯁꯤꯟꯗꯨꯅ ꯀꯣꯂꯦꯖ ꯄ꯭ꯔꯤꯟꯁꯤꯄꯜꯁꯤꯡꯒꯤ ꯃꯤꯐꯝ ꯑꯃ Directorate of University and Higher Education ꯃꯅꯤꯄꯨꯔꯒꯤ ꯀꯣꯟꯐꯔꯦꯟꯁ ꯍꯣꯜꯗ ꯄꯥꯡꯊꯣꯛꯂꯒꯅꯤ ꯍꯥꯏꯅ ꯀꯥꯎꯟꯁꯤꯜ ꯑꯁꯤꯒꯤ ꯆꯦꯌꯔꯄꯔꯁꯟꯒꯤ ꯆꯦꯔꯣꯜ ꯑꯃꯅ ꯍꯥꯏꯔꯛꯂꯤ꯫ Central Sector Scheme of Scholarship for College and Students for the Academic Session 2016-17 ꯍꯥꯏꯕ ꯍꯤꯔꯝ ꯑꯁꯤꯗ ꯅꯩꯅꯒꯗꯕ ꯃꯤꯐꯝ ꯑꯁꯤꯗ ꯑꯟꯗꯔ ꯒ꯭ꯔꯦꯖꯨꯋꯦꯠ ꯀꯣꯔꯁꯁꯤꯡ ꯍꯥꯡꯂꯤꯕ ꯇꯦꯛꯅꯤꯀꯦꯜ ꯏꯟꯁꯇꯤꯇ꯭ꯌꯨꯁꯟꯁꯤꯡ ꯌꯥꯎꯅ ꯃꯅꯤꯄꯨꯔꯒꯤ ꯀꯣꯂꯦꯖ ꯄꯨꯝꯅꯃꯛꯀꯤ ꯄ꯭ꯔꯤꯟꯁꯤꯄꯜꯁꯤꯡꯅ ꯁꯔꯨꯛ ꯌꯥꯅꯕꯁꯨ ꯆꯦꯔꯣꯜ ꯑꯁꯤꯅ ꯃꯈꯥ ꯇꯥꯔꯛꯂꯤ꯫ ꯁꯤꯡꯖꯃꯩꯗꯒꯤ ꯂꯩꯈꯤꯗ꯭ꯔꯕ ꯌꯥꯏꯐꯕ ꯃꯨꯇꯨꯝꯒꯤ ꯃꯤꯁꯤꯗ ꯆꯦꯟꯅꯩ ꯍꯥꯏꯕ ꯃꯤꯑꯣꯏ ꯑꯍꯨꯝ ꯉꯔꯥꯡ ꯀꯣꯔꯠꯇ ꯄꯨꯊꯣꯛꯄꯗ ꯌꯥꯏꯐꯕꯒꯤ ꯂꯩꯀꯥꯏꯒꯤ ꯃꯤꯑꯣꯏꯁꯤꯡꯅ ꯊꯥꯡꯃꯩꯕꯟꯒꯤ ꯅꯨꯄꯤꯁꯤꯡꯗ ꯑꯊꯤꯕ ꯋꯥꯍꯩ ꯁꯤꯖꯤꯟꯅꯔꯛꯈꯤ ꯍꯥꯏꯗꯨꯅ ꯋꯥꯀꯠ ꯃꯤꯐꯝ ꯆꯠꯊꯈ꯭ꯔꯦ꯫ ꯋꯥꯀꯠ ꯃꯤꯐꯝ ꯑꯗꯨ ꯊꯥꯡꯃꯩꯕꯟ ꯂꯧꯔꯨꯡ ꯄꯨꯔꯦꯜ ꯂꯩꯀꯥꯏ ꯑꯃꯁꯨꯡ ꯂꯃꯥꯕꯝ ꯂꯩꯀꯥꯏꯒꯤ ꯅꯨꯄꯤꯁꯤꯡꯅ ꯁꯤꯟꯗꯨꯅ ꯆꯠꯊꯈꯤꯕꯅꯤ꯫ ꯋꯥꯀꯠ ꯃꯤꯐꯝ ꯑꯗꯨꯗ ꯌꯥꯏꯐꯕ ꯍꯥꯠꯄꯗ ꯊꯣꯏꯍꯦꯟ ꯑꯃꯁꯨꯡ ꯊꯣꯏꯁꯟ ꯆꯦꯟꯅꯗꯦ, ꯐꯥꯈꯤꯕ ꯑꯉꯥꯡ ꯑꯅꯤ ꯑꯊꯨꯕ ꯃꯇꯝꯗ ꯊꯥꯗꯣꯔꯛꯎ, ꯁꯥꯈꯤ ꯂꯩꯇ꯭ꯔꯤꯉꯩꯗ ꯃꯤ ꯍꯥꯠꯄꯅꯤ ꯍꯥꯏꯕꯒꯤ ꯊꯧꯑꯣꯡ ꯍꯟꯗꯣꯛꯄꯤꯌꯨ ꯍꯥꯏꯅ ꯊꯥꯕ ꯄ꯭ꯂꯦꯀꯥꯔꯗꯁꯤꯡ ꯁꯤꯖꯤꯟꯅꯈꯤ꯫ ꯁꯤꯈꯤꯕꯗꯣ ꯃꯥꯒꯤꯁꯨ ꯑꯆꯨꯝꯕ ꯂꯩꯔꯝꯕ ꯌꯥꯏ꯫ ꯁꯣꯝꯒꯤ ꯑꯉꯥꯡꯈꯩ ꯆꯦꯟꯅꯔꯤꯗꯨꯁꯨ ꯃꯔꯥꯜ ꯂꯥꯜꯂꯝꯃꯒꯗꯤ ꯀꯣꯔꯠꯅ ꯁꯣꯏꯗꯃꯛꯀꯤ ꯍꯥꯏꯒꯅꯤ ꯀꯣ, ꯑꯥꯏꯟ ꯂꯩꯔꯤ꯫ ꯑꯗꯨꯕꯨ ꯑꯗꯨ ꯃꯌꯥꯝꯗꯣ ꯂꯣꯏ ꯂꯪꯊꯣꯛꯑꯦ ꯍꯥꯏꯔꯒ ꯊꯥꯡꯃꯩꯕꯟꯗ ꯂꯩꯔꯤꯕ ꯅꯨꯄꯤꯁꯤꯡꯕꯨ ꯌꯥꯝꯅ ꯐꯖꯗꯕ ꯋꯥꯍꯩꯗ ꯑꯗꯨꯅꯤ ꯑꯗꯥꯅꯤ ꯑꯗꯨ ꯄꯟꯕꯗ ꯍꯪꯒꯣꯏꯔꯦ, ꯅꯨꯡꯉꯥꯏꯇ꯭ꯔꯦ꯫ ꯑꯩꯈꯣꯏꯅ ꯃꯩꯔꯤꯛꯄꯤꯅ ꯃꯩꯖꯥꯎꯕꯤ ꯑꯣꯜꯂꯛꯇꯨꯅ ꯑꯩꯈꯣꯏꯒꯤ ꯃꯣꯏꯒꯤ ꯃꯆꯥ ꯂꯩꯕ ꯂꯩꯇꯕꯗꯣ ꯂꯣꯏꯅꯃꯛ ꯂꯪꯊꯣꯛꯈ꯭ꯔꯦ ꯍꯥꯏꯔꯒ ꯇꯣꯉꯥꯟꯕ ꯋꯥꯔꯤ ꯑꯃꯗ ꯑꯩꯈꯣꯏ ꯃꯣꯏ ꯐꯨꯅꯔꯛꯄ ꯌꯥꯏ, ꯆꯩꯅꯔꯛꯄ ꯌꯥꯏ꯫ ꯑꯗꯨꯅ ꯁꯤꯃꯇꯪꯗꯤ ꯇꯧꯕꯤꯗꯅꯕ ꯑꯩꯈꯣꯏꯅ ꯍꯥꯏꯖꯅꯤꯡꯉꯤ ꯁꯤꯒꯤ ꯋꯥꯐꯝ꯫ ꯏꯂꯦꯛꯁꯟ ꯀꯃꯤꯁꯟ ꯑꯣꯐ ꯏꯟꯗꯤꯌꯥꯒꯤ ꯏꯟꯁꯇ꯭ꯔꯛꯁꯟ ꯑꯃꯒꯤ ꯃꯇꯨꯡ ꯏꯟꯅ, District Election Officer, Imphal West Districtꯀꯤ ꯆꯦꯔꯣꯜ ꯑꯃꯗ ꯗꯤꯁꯇ꯭ꯔꯤꯛ ꯑꯁꯤꯒꯤ ꯏꯂꯦꯛꯇꯣꯔꯦꯜ ꯔꯣꯜꯁꯤꯡ ꯁꯦꯝꯗꯣꯛ ꯁꯦꯝꯖꯤꯟ ꯇꯧꯕꯒꯤ ꯃꯇꯝꯁꯤꯡ ꯅꯧꯅ ꯂꯦꯞꯂꯛꯂꯤ꯫ ꯁꯦꯞꯇꯦꯝꯕꯔ 25 ꯑꯃꯁꯨꯡ ꯑꯣꯛꯇꯣꯕꯔ 3ꯗ ꯄꯣꯂꯤꯇꯤꯀꯦꯜ ꯄꯥꯔꯇꯤꯁꯤꯡꯒꯤ ꯕꯨꯊ ꯂꯦꯚꯦꯜ ꯑꯦꯖꯦꯟꯠꯁꯤꯡꯒꯤ ꯁ꯭ꯄꯦꯁꯤꯑꯦꯜ ꯀꯦꯝꯄꯦꯟ ꯑꯃꯁꯨꯡ ꯀꯝꯄ꯭ꯂꯦꯟ ꯂꯧꯁꯤꯟꯕ, ꯅꯕꯦꯝꯕꯔ 18ꯗ ꯀ꯭ꯂꯦꯝ ꯑꯃꯗꯤ ꯑꯣꯕꯖꯦꯛꯁꯟꯁꯤꯡ ꯂꯧꯁꯤꯟꯕ, ꯅꯕꯦꯝꯕꯔ 25ꯗ ꯗꯦꯇꯥꯕꯦꯁ ꯑꯃꯁꯨꯡ ꯐꯣꯇꯣꯒ꯭ꯔꯥꯐꯁꯤꯡ ꯁꯦꯝꯖꯤꯟꯕꯒ ꯂꯣꯏꯅꯅ ꯅꯝꯊꯣꯛꯅꯅꯕ ꯁꯦꯝ ꯁꯥꯕ ꯑꯃꯁꯨꯡ ꯏꯪ 2017 ꯖꯅꯨꯋꯥꯔꯤ 2ꯗ ꯏꯂꯦꯛꯇꯣꯔꯦꯜ ꯔꯣꯜꯁꯤꯡ ꯑꯗꯨꯒꯤ ꯐꯥꯏꯅꯦꯜ ꯄꯕ꯭ꯂꯤꯀꯦꯁꯟ ꯄꯨꯊꯣꯛꯀꯅꯤ ꯍꯥꯏꯅ ꯆꯦꯔꯣꯜ ꯑꯁꯤꯅ ꯃꯈꯥ ꯇꯥꯔꯤ꯫ ꯅꯦꯁꯅꯦꯜ ꯀꯦꯟꯁꯔ ꯔꯣꯖ ꯗꯦꯒ ꯃꯔꯤ ꯂꯩꯅꯅ ꯉꯁꯤ All Manipur Handicraft Welfare Associationꯅ ꯁꯤꯟꯗꯨꯅ ꯍꯧꯖꯤꯛ ꯍꯧꯖꯤꯛ ꯔꯤꯝꯁꯀꯤ ꯔꯦꯗꯤꯑꯣꯊꯦꯔꯥꯄꯤ ꯋꯥꯔꯗꯇ ꯂꯩꯔꯤꯕ ꯀꯦꯟꯁꯔ ꯄꯦꯁꯦꯟꯠꯁꯤꯡꯗ ꯑꯆꯥ ꯑꯊꯛ ꯌꯦꯟꯊꯣꯛꯈ꯭ꯔꯦ꯫ ꯂꯥꯏꯅꯥ ꯑꯁꯤ ꯉꯥꯛꯊꯣꯛꯅꯅꯕ ꯍꯣꯠꯅꯕꯗ ꯂꯥꯏꯅꯥ ꯑꯁꯤꯒ ꯁꯥꯒꯣꯟꯅꯔꯤꯕ ꯃꯤꯑꯣꯏꯁꯤꯡ ꯈꯛꯇ ꯅꯠꯇꯅ ꯃꯤꯌꯥꯝꯁꯨ ꯃꯈꯣꯏꯒꯤꯗꯃꯛ ꯂꯩ ꯍꯥꯏꯅ ꯈꯪꯍꯟꯅꯕ ꯊꯧꯔꯝ ꯑꯁꯤ ꯄꯥꯡꯊꯣꯛꯄꯅꯤ꯫ ꯉꯁꯤ ꯑꯆꯥ ꯑꯊꯛ ꯌꯦꯟꯊꯣꯛꯄꯒ ꯃꯔꯤ ꯂꯩꯅꯅ ꯄꯦꯁꯦꯟꯠ ꯑꯃꯅ ꯍꯔꯥꯎ ꯅꯨꯡꯉꯥꯏꯕ ꯐꯣꯡꯗꯣꯔꯛꯈꯤ꯫ ꯂꯣꯏꯅꯅ ꯒꯚꯔꯟꯃꯦꯟꯠꯀꯤ ꯃꯥꯏꯀꯩꯗꯒꯤꯁꯨ ꯃꯤꯠꯌꯦꯡ ꯆꯪꯕꯤꯕꯇ ꯅꯠꯇꯅ ꯀꯦꯟꯁꯔ ꯄꯦꯁꯦꯟꯠꯁꯤꯡꯒꯤ ꯑꯣꯏꯕ ꯄꯣꯂꯤꯁꯤ ꯁꯦꯝꯕꯤꯅꯕ ꯑꯄꯥꯝꯕꯁꯨ ꯐꯣꯡꯗꯣꯛꯈꯤ꯫ ꯚꯦꯇꯤꯅꯔꯤ ꯑꯦꯟ ꯑꯦꯅꯤꯃꯦꯜ ꯍꯁꯕꯦꯟꯗ꯭ꯔꯤ ꯗꯤꯄꯥꯔꯠꯃꯦꯟꯠꯀꯤ ꯑꯍꯥꯡꯕ ꯐꯝꯁꯤꯡꯒꯤꯗꯃꯛ ꯇꯣꯉꯥꯟ ꯇꯣꯉꯥꯟꯕ ꯑꯦꯝꯄ꯭ꯂꯣꯏꯃꯦꯟꯠ ꯑꯦꯛꯁꯆꯦꯟꯖꯁꯤꯡꯗ ꯁ꯭ꯄꯣꯟꯁꯔ ꯇꯧꯔꯕ ꯀꯦꯟꯗꯤꯗꯦꯠꯁꯤꯡꯅ ꯗꯤꯄꯥꯔꯠꯃꯦꯟꯠ ꯑꯁꯤꯒꯤ ꯋꯦꯕꯁꯥꯏꯠ www.vetymanipur.nic.inꯗꯒꯤ ꯑꯦꯄ꯭ꯂꯤꯀꯦꯁꯟ ꯐꯣꯔꯝꯁꯤꯡ ꯗꯥꯎꯟꯂꯣꯗ ꯇꯧꯕ ꯌꯥꯒꯅꯤ ꯍꯥꯏꯅ ꯗꯤꯄꯥꯔꯠꯃꯦꯟꯠ ꯑꯁꯤꯒꯤ ꯗꯥꯏꯔꯦꯛꯇꯔꯒꯤ ꯆꯦꯔꯣꯜ ꯑꯃꯅ ꯍꯥꯏꯔꯛꯂꯤ꯫ ꯂꯣꯏꯅꯅ ꯗꯥꯎꯟꯂꯣꯗ ꯇꯧꯔꯕ ꯐꯣꯔꯝꯁꯤꯡ ꯊꯥꯖꯤꯟꯕ ꯃꯇꯝꯗ ꯖꯦꯅꯔꯦꯜ, OBC ꯀꯦꯟꯗꯤꯗꯦꯠꯁꯤꯡꯅ ꯂꯨꯄꯥ 300, ST, SC ꯑꯃꯁꯨꯡ ꯐꯤꯖꯤꯀꯦꯂꯤ ꯍꯦꯟꯗꯤꯀꯦꯞ ꯀꯦꯟꯗꯤꯗꯦꯠꯁꯤꯡꯒꯤ ꯑꯣꯏꯅ ꯂꯨꯄꯥ 200 ꯄꯤꯒꯗꯕꯅꯤ ꯍꯥꯏꯅꯁꯨ ꯆꯦꯔꯣꯜ ꯑꯁꯤꯅ ꯃꯈꯥ ꯇꯥꯔꯤ꯫ ꯅꯍꯥꯔꯣꯜ ꯈꯣꯡꯊꯥꯡ ꯑꯥꯔꯇꯤꯁ ꯑꯦꯁꯣꯁꯤꯌꯦꯁꯟꯒꯤ ꯅꯧꯅ ꯄꯨꯊꯣꯛꯀꯗꯕ ꯂꯤꯂꯥ ꯑꯅꯤꯒꯤ ꯌꯥꯏꯐ ꯊꯧꯅꯤ ꯊꯧꯔꯝ ꯄꯥꯡꯊꯣꯛꯈ꯭ꯔꯦ꯫ ꯌꯥꯏꯐ ꯊꯧꯅꯤ ꯊꯧꯔꯝ ꯑꯗꯨ ꯄꯦꯂꯦꯁ ꯀꯝꯄꯥꯎꯟꯗ ꯂꯩꯕ ꯏꯕꯣꯌꯥꯏꯃ ꯁꯨꯃꯥꯡ ꯂꯤꯂꯥ ꯁꯪꯂꯦꯟꯗ ꯄꯥꯡꯊꯣꯛꯈꯤ꯫ ꯉꯁꯤꯒꯤ ꯌꯥꯏꯐ ꯊꯧꯅꯤ ꯄꯥꯡꯊꯣꯛꯈꯤꯕ ꯂꯤꯂꯥ ꯑꯅꯤ ꯑꯗꯨꯗꯤ ꯁꯣꯁꯤꯌꯦꯜ ꯋꯥꯔꯀꯔ ꯑꯃꯁꯨꯡ ꯊꯥꯃꯝꯕ ꯑꯍꯤꯡꯒꯤ ꯊꯥꯕꯂꯩꯅꯤ꯫ ꯁꯛꯅꯥꯏꯔꯕ ꯗꯥꯏꯔꯦꯛꯇꯔ ꯋꯥꯔꯦꯞꯄ ꯅꯕꯒꯤ ꯗꯥꯏꯔꯦꯛꯁꯟ ꯄꯤꯒꯗꯧꯔꯤꯕ ꯂꯤꯂꯥ ꯑꯅꯤ ꯑꯁꯤ LC ꯔꯣꯀꯤ ꯃꯩꯇꯩ ꯑꯃꯁꯨꯡ ꯏꯃꯣ ꯍꯩꯁꯅꯥꯝꯕꯅ ꯏꯕꯅꯤ꯫ ꯍꯩꯔꯣꯛ ꯑꯦꯁꯦꯝꯕ꯭ꯂꯤ ꯀꯣꯟꯁꯇꯤꯇ꯭ꯋꯦꯟꯁꯤꯒꯤ MLA Moirangthem ꯑꯣꯀꯦꯟꯗ꯭ꯔꯣꯒꯤ ꯑꯦꯁꯀꯣꯔꯠꯅ ꯁꯨꯃꯥꯡ ꯂꯤꯂꯥꯒꯤ ꯑꯥꯔꯇꯤꯁ ꯕꯤꯁꯦꯁ ꯍꯨꯏꯔꯦꯝꯕꯨ ꯇꯝꯊꯤꯅ ꯐꯨꯔꯨꯕꯗꯒꯤ ꯃꯅꯤꯄꯨꯔ ꯁ꯭ꯇꯦꯠ ꯁꯨꯃꯥꯡ ꯂꯤꯂꯥ ꯀꯥꯎꯟꯁꯤꯜꯅ ꯍꯩꯔꯣꯛ ꯑꯦꯁꯦꯝꯕ꯭ꯂꯤ ꯀꯣꯟꯁꯇꯤꯇ꯭ꯋꯦꯟꯁꯤꯒꯤ ꯃꯐꯝ ꯑꯃꯠꯇꯗ ꯁꯨꯃꯥꯡ ꯂꯤꯂꯥ ꯎꯠꯂꯔꯣꯏ ꯍꯥꯏꯅ ꯂꯥꯎꯊꯣꯛꯈꯤꯕ ꯑꯗꯨꯅ ꯑꯦꯁꯦꯝꯕ꯭ꯂꯤ ꯀꯣꯟꯁꯇꯤꯇ꯭ꯋꯦꯟꯁꯤ ꯑꯁꯤ ꯃꯤꯌꯥꯝ ꯃꯃꯥꯡꯗ ꯌꯥꯝꯅ ꯃꯁꯛ ꯊꯤꯅ ꯎꯍꯜꯂꯦ ꯍꯥꯏꯅ ꯌꯨꯊ ꯗꯦꯕꯂꯞꯃꯦꯟꯠ ꯀꯃꯤꯇꯤ ꯍꯩꯔꯣꯛꯀꯤ ꯆꯦꯔꯣꯜ ꯑꯃꯅ ꯍꯥꯏꯔꯛꯂꯤ꯫ ꯂꯣꯏꯅꯅ ꯏꯀꯥꯏꯕ ꯑꯁꯤ ꯀꯣꯛꯅꯅꯕ ꯋꯥꯊꯣꯛ ꯑꯁꯤꯒꯤ ꯃꯇꯥꯡꯗ MLA ꯑꯣꯏꯔꯤꯕ ꯃꯣꯏꯔꯥꯡꯊꯦꯝ ꯑꯣꯀꯦꯟꯗ꯭ꯔꯣꯅ ꯈꯣꯡꯊꯥꯡ ꯑꯃꯠꯇ ꯂꯧꯈꯠꯂꯛꯇꯕꯕꯨ ꯀꯃꯤꯇꯤ ꯑꯁꯤꯅ ꯑꯀꯟꯕ ꯃꯑꯣꯡꯗ ꯀꯟꯗꯦꯝ ꯇꯧꯕꯒ ꯂꯣꯏꯅꯅ ꯋꯥꯊꯣꯛ ꯑꯁꯤꯒꯤ ꯃꯇꯥꯡꯗ ꯋꯥꯔꯣꯏꯁꯤꯟ ꯄꯨꯔꯛꯇ꯭ꯔꯤꯕ ꯐꯥꯎꯕ ꯀꯃꯤꯇꯤ ꯑꯁꯤꯅ MLAꯕꯨ ꯕꯣꯏꯀꯣꯠ ꯇꯧꯔꯦ ꯍꯥꯏꯅ ꯆꯦꯔꯣꯜ ꯑꯁꯤꯅ ꯃꯈꯥ ꯇꯥꯔꯛꯂꯤ꯫ ꯔꯣꯇꯔꯤ ꯀ꯭ꯂꯕ ꯑꯣꯐ ꯄꯣꯂꯣ ꯁꯤꯇꯤ ꯏꯝꯐꯥꯜꯅ ꯁꯤꯟꯗꯨꯅ ꯉꯁꯤ ꯏꯝꯐꯥꯜ ꯏꯁꯀꯤ ꯃꯅꯨꯡ ꯆꯟꯅ ꯂꯩꯕ ꯈꯣꯡꯃꯟ ꯖꯣꯟ 4ꯗ ꯂꯩꯕ ꯅꯦꯁꯅꯦꯜ ꯆꯤꯜꯗ꯭ꯔꯦꯟ ꯁ꯭ꯀꯨꯜꯗ ꯇꯤꯆ ꯄ꯭ꯔꯣꯒ꯭ꯔꯥꯝ ꯑꯃ ꯄꯥꯡꯊꯣꯛꯈꯤꯕꯒ ꯂꯣꯏꯅꯅ ꯁ꯭ꯀꯨꯜꯒꯤ ꯑꯣꯏꯅ ꯃꯊꯧ ꯇꯥꯕ ꯃꯆꯥꯛ ꯃꯊꯨꯝ ꯀꯌꯥ ꯇꯦꯡꯕꯥꯡꯈ꯭ꯔꯦ꯫ ꯄ꯭ꯔꯣꯖꯦꯛꯇꯔ, ꯁ꯭ꯀ꯭ꯔꯤꯟ ꯑꯃꯗꯤ ꯁ꯭ꯇꯗꯤ ꯃꯦꯇꯤꯔꯤꯌꯦꯜꯁꯤꯡ ꯌꯥꯎꯕ ꯏ-ꯂꯔꯅꯤꯡ ꯀꯤꯠ ꯑꯃ ꯀ꯭ꯂꯕ ꯑꯁꯤꯅ ꯁ꯭ꯀꯨꯜ ꯑꯁꯤꯗ ꯈꯨꯠꯁꯤꯟꯅꯈꯤ꯫ ꯊꯧꯔꯝ ꯑꯁꯤꯒꯤ ꯃꯅꯨꯡ ꯆꯟꯅ ꯀ꯭ꯂꯕ ꯑꯁꯤꯅ ꯄꯤꯕ ꯅꯦꯁꯟ ꯕꯤꯜꯗꯔꯁ ꯑꯦꯋꯥꯔꯗꯁꯨ ꯁ꯭ꯀꯨꯜ ꯑꯁꯤꯒꯤ ꯑꯣꯖꯥ ꯁꯨꯔꯦꯁ ꯃꯉꯥꯡꯗ ꯈꯨꯠꯁꯤꯟꯅꯈꯤ꯫ ꯆꯥꯏꯜ ꯗꯦꯕꯂꯞꯃꯦꯟ ꯁ꯭ꯄꯣꯟꯁꯔꯁꯤꯞꯀꯤ ꯃꯈꯥꯗ ꯀ꯭ꯂꯕ ꯑꯁꯤꯅ ꯀꯥꯟꯅꯕ ꯄꯤꯒꯗꯧꯔꯤꯕ ꯁ꯭ꯀꯨꯜ ꯑꯁꯤꯒꯤ ꯃꯍꯩꯔꯣꯏ 14ꯒꯤ ꯃꯃꯤꯡꯁꯨ ꯂꯥꯎꯊꯣꯛꯈꯤ꯫ ꯉꯁꯤꯒꯤ ꯊꯧꯔꯝ ꯑꯗꯨꯗ ꯍꯥꯌꯔ ꯑꯦꯖꯨꯀꯦꯁꯟꯒꯤ ꯑꯦꯗꯃꯤꯅꯤꯁꯇ꯭ꯔꯦꯇꯤꯚ ꯑꯣꯐꯤꯁꯔ R.K. ꯔꯣꯖꯤ, MCS ꯌꯥꯎꯅ ꯑꯣꯖꯥꯁꯤꯡ, ꯃꯍꯩꯔꯣꯏꯁꯤꯡ ꯑꯃꯗꯤ Rotary Club of Polo City ꯏꯝꯐꯥꯜꯒꯤ ꯃꯦꯝꯕꯔꯁꯤꯡꯅ ꯁꯔꯨꯛ ꯌꯥꯈꯤ꯫ ꯂꯤꯂꯣꯡ ꯕꯖꯥꯔꯗꯒꯤ ꯁꯣꯂꯥꯔ ꯂꯦꯝꯞ ꯕꯦꯇ꯭ꯔꯤ ꯍꯨꯔꯥꯜꯂꯝꯕ ꯃꯤꯑꯣꯏ ꯑꯍꯨꯝ ꯂꯤꯂꯣꯡ ꯄꯨꯂꯤꯁ ꯁ꯭ꯇꯦꯁꯟꯒꯤ ꯇꯤꯝ ꯑꯃꯅ ꯉꯁꯤ ꯅꯨꯃꯤꯗꯥꯡꯋꯥꯏꯔꯝ ꯐ꯭ꯔꯤꯁꯀꯤꯡ ꯇꯧꯕꯗ ꯐꯥꯕ ꯉꯝꯈ꯭ꯔꯦ꯫ ꯃꯈꯣꯏ ꯑꯍꯨꯝ ꯑꯗꯨ ꯑꯣꯇꯣ ꯔꯤꯛꯁꯣ MN01Q1224ꯗ ꯇꯣꯡꯗꯨꯅ ꯂꯥꯛꯄꯗ ꯐꯥꯈꯤꯕꯅꯤ꯫ ꯃꯈꯣꯏ ꯑꯍꯨꯝꯒ ꯀꯣꯟꯅꯅ ꯍꯨꯔꯥꯜꯂꯛꯄ ꯁꯣꯂꯥꯔ ꯂꯦꯝꯞꯀꯤ ꯕꯦꯇ꯭ꯔꯤ ꯇꯔꯨꯛ ꯑꯃꯁꯨ ꯐꯥꯒꯠꯄ ꯉꯝꯈꯤ꯫ ꯃꯤꯑꯣꯏꯁꯤꯡ ꯑꯗꯨꯗꯤ ꯍꯠꯇꯥꯒꯣꯂꯥꯄꯇꯤꯗꯒꯤ MD Salman, ꯌꯥꯏꯔꯤꯄꯣꯛ ꯇꯧꯄꯣꯛꯄꯤꯗꯒꯤ MD Arif ꯈꯥꯟ ꯑꯦꯂꯤꯌꯁ ꯅꯍꯥ ꯑꯃꯗꯤ ꯄꯧꯔꯥꯌꯥꯡꯕꯤꯗꯒꯤ MD ꯔꯐꯤꯅꯤ ꯍꯥꯏꯔꯤ꯫ ꯃꯈꯥ ꯇꯥꯅ ꯋꯥꯍꯪ ꯄꯥꯎꯍꯪꯕꯗ ꯑꯔꯥꯞꯇꯤ ꯊꯣꯡꯈꯣꯡꯗꯒꯤ ꯕꯦꯇ꯭ꯔꯤ ꯅꯤꯄꯥꯟ ꯑꯃꯁꯨ ꯐꯪꯕ ꯉꯝꯈꯤ꯫ ꯍꯧꯈꯤꯕ ꯁꯦꯞꯇꯦꯝꯕꯔ 16ꯇ ꯐꯝꯈꯤꯕ National Assessment and Accreditation Council, ꯅꯦꯛꯀꯤ executive ꯀꯃꯤꯇꯤꯒꯤ ꯃꯤꯐꯝꯗ ꯑꯣꯏꯅꯥꯝꯗ ꯂꯩꯕ ꯊꯝꯕꯥꯜ ꯃꯔꯤꯛ ꯀꯣꯂꯦꯖꯄꯨ ꯅꯦꯛ ꯕꯦꯡꯒ꯭ꯂꯣꯔꯅ ꯑꯦꯀ꯭ꯔꯤꯗꯤꯇꯦꯁꯟ ꯇꯧꯕꯒ ꯂꯣꯏꯅꯅ B grade ꯐꯪꯂꯦ ꯍꯥꯏꯅ IQAC ꯅꯦꯛꯀꯤ ꯀꯣꯑꯣꯔꯗꯤꯅꯦꯇꯔꯅ ꯊꯥꯗꯣꯔꯛꯄ ꯆꯦꯔꯣꯜ ꯑꯃꯅ ꯈꯪꯍꯜꯂꯛꯂꯤ꯫ ꯍꯧꯖꯤꯛ ꯁꯥꯟꯅꯕꯒꯤ ꯄꯥꯎꯗ, ꯗꯣꯟ ꯕꯣꯁꯀꯣ ꯁ꯭ꯀꯨꯜ ꯃꯣꯔꯦꯗ ꯊꯥ ꯑꯁꯤꯒꯤ ꯇꯥꯡ 19ꯗꯒꯤ ꯆꯠꯊꯔꯛꯈꯤꯕ ꯑꯦꯅꯨꯋꯦꯜ ꯁ꯭ꯄꯣꯔꯠꯁ ꯃꯤꯠ ꯉꯁꯤ ꯂꯣꯏꯁꯤꯟꯈ꯭ꯔꯦ꯫ ꯁ꯭ꯄꯣꯔꯠꯁ ꯃꯤꯠ ꯂꯣꯏꯁꯤꯟꯕꯒꯤ ꯊꯧꯔꯝ ꯑꯗꯨ ꯃꯣꯔꯦ ꯁꯟꯁꯥꯏꯟ ꯁ꯭ꯀꯨꯜꯒꯤ ꯁꯥꯟꯅꯕꯨꯡꯗ ꯄꯥꯡꯊꯣꯛꯈꯤ꯫ ꯂꯣꯏꯁꯤꯟꯕꯒꯤ ꯊꯧꯔꯝ ꯑꯗꯨꯗ ꯃꯣꯔꯦꯒꯤ ꯑꯦꯗꯤꯁꯅꯦꯜ SPꯁꯨ ꯁꯔꯨꯛ ꯌꯥꯈꯤ, ꯂꯣꯏꯅꯅ ꯁꯥꯟꯅꯔꯣꯏꯁꯤꯡꯕꯨ ꯄꯨꯛꯅꯤꯡ ꯊꯧꯒꯠꯄ ꯑꯣꯏꯅ ꯈꯨꯗꯣꯜꯄꯣꯠꯁꯤꯡ ꯈꯨꯠꯁꯤꯟꯅꯈꯤ꯫ ꯃꯍꯥꯔꯥꯖ ꯀꯨꯃꯥꯔ ꯘꯅꯦꯟꯗ꯭ꯔꯖꯤꯠ memorial super division football league ꯇꯣꯔꯅꯥꯃꯦꯟꯠꯇ ꯎꯞꯁꯥ ꯄꯨꯈꯥꯎ ꯃꯥꯏ ꯄꯥꯛꯈ꯭ꯔꯦ꯫ ꯏꯝꯐꯥꯜ ꯏꯁ ꯗꯤꯁꯇ꯭ꯔꯤꯛ ꯐꯨꯠꯕꯣꯜ ꯑꯦꯁꯣꯁꯤꯌꯦꯁꯟꯅ ꯁꯤꯟꯗꯨꯅ ABA ꯈꯦꯇ꯭ꯔꯤꯒꯥꯎ ꯁꯥꯟꯅꯕꯨꯡꯗ ꯉꯁꯤ ꯁꯥꯟꯅꯈꯤꯕ ꯇꯣꯔꯅꯥꯃꯦꯟꯠ ꯑꯁꯤꯒꯤ ꯑꯃꯠꯇ ꯉꯥꯏꯔꯕ ꯂꯤꯒ ꯃꯦꯆ ꯑꯃꯗ ꯎꯞꯁꯥ ꯄꯨꯈꯥꯎꯅ YOSC ꯈꯨꯔꯥꯏꯕꯨ ꯄꯥꯟꯖꯤꯜ 2-1ꯗ ꯃꯥꯏꯊꯤꯕ ꯄꯤꯕ ꯉꯝꯈꯤ꯫ ꯃꯦꯆ ꯑꯁꯤꯗ ꯃꯥꯏ ꯄꯥꯛꯈ꯭ꯔꯕ ꯎꯞꯁꯥ ꯄꯨꯈꯥꯎꯒꯤ ꯁꯥꯟꯅꯔꯣꯏ L ꯀꯤꯔꯟꯅ ꯃꯦꯆꯀꯤ 5ꯁꯨꯕ ꯑꯃꯁꯨꯡ 68ꯁꯨꯕ ꯃꯤꯅꯤꯠꯁꯤꯡꯗ ꯄꯥꯟꯖꯤꯜ ꯑꯃꯃꯝ ꯆꯟꯈꯤ꯫ ꯃꯥꯏꯊꯤ ꯍꯧꯔꯕ YOSC ꯈꯨꯔꯥꯏꯒꯤ ꯑꯃꯠꯇ ꯉꯥꯏꯔꯕ ꯄꯥꯟꯖꯤꯜ ꯑꯗꯨꯅ ꯄꯤꯖꯥꯠꯃꯤꯅ ꯃꯦꯆꯀꯤ 82ꯁꯨꯕ ꯃꯤꯅꯤꯠꯇ ꯆꯟꯈꯤ꯫ ꯍꯌꯦꯡ ꯇꯣꯔꯅꯥꯃꯦꯟꯠ ꯑꯁꯤꯒꯤ ꯃꯈꯥ ꯇꯥꯕ ꯂꯤꯒ ꯃꯦꯆ ꯑꯅꯤ ꯈꯨꯃꯟ ꯂꯝꯄꯥꯛꯇ ꯂꯩꯕ ꯑꯥꯔꯇꯤꯐꯤꯁꯤꯌꯦꯜ ꯇꯔꯐ ꯒ꯭ꯔꯥꯎꯟꯗ ꯁꯥꯟꯅꯔꯒꯅꯤ꯫ ꯑꯣꯜ ꯃꯅꯤꯄꯨꯔ ꯀꯥꯡ ꯑꯦꯁꯣꯁꯤꯌꯦꯁꯟꯅ ꯁꯤꯟꯗꯨꯅ ꯆꯠꯊꯔꯤꯕ ꯁꯦꯀꯦꯟ W ꯒꯣꯂꯥꯞꯆꯥꯟ ꯁꯤꯡ ꯑꯦꯟ ꯁ꯭ꯌꯥꯃꯥ ꯗꯦꯕꯤ ꯅꯤꯡꯁꯤꯡ ꯀꯥꯡ ꯇꯣꯔꯅꯥꯃꯦꯟꯠꯀꯤ ꯉꯁꯤ ꯁꯥꯟꯅꯈꯤꯕ ꯃꯦꯆꯇ CRC ꯈꯨꯟꯗ꯭ꯔꯥꯛꯄꯝ ꯃꯥꯏ ꯄꯥꯛꯈ꯭ꯔꯦ꯫ ꯀꯣꯡꯕ ꯂꯥꯏꯁ꯭ꯔꯝ ꯂꯩꯀꯥꯏꯗ ꯆꯠꯊꯔꯤꯕ ꯇꯣꯔꯅꯥꯃꯦꯟꯠ ꯑꯁꯤꯒꯤ ꯉꯁꯤ ꯁꯥꯟꯅꯈꯤꯕ ꯃꯦꯆ ꯑꯗꯨꯗ CRC ꯈꯨꯟꯗ꯭ꯔꯥꯛꯄꯝꯅ ꯂꯥꯡꯃꯩꯊꯦꯜꯄꯨ ꯄꯥꯟꯖꯤꯜ 80-41ꯗ ꯃꯥꯏꯊꯤꯕ ꯄꯤꯈꯤꯕꯅꯤ꯫ ꯂꯥꯛꯂꯤꯕ ꯁꯦꯞꯇꯦꯝꯕꯔ 24ꯗ ꯁꯂꯨꯡꯐꯝ ꯑꯃꯗꯤ AQ ꯊꯥꯡꯃꯩꯕꯟꯅ ꯂꯝꯕꯥ ꯇꯧꯅꯔꯒꯅꯤ꯫ ꯃꯉꯥꯁꯨꯕ ꯃꯪꯁꯥꯇꯥꯕꯝ ꯏꯕꯣꯌꯥꯏꯃ ꯑꯃꯗꯤ ꯄꯨꯅ꯭ꯌꯕꯇꯤ ꯃꯦꯃꯣꯔꯤꯌꯦꯜ ꯂꯤꯒ ꯀꯝ ꯅꯣꯛ ꯑꯥꯎꯠ ꯀꯦꯟꯗ꯭ꯔ ꯋꯥꯏꯁ ꯀꯥꯡ ꯇꯣꯔꯅꯥꯃꯦꯟꯠꯇ ꯊꯥꯡꯃꯩꯕꯟ ꯀꯦꯟꯗ꯭ꯔ ꯀꯥꯡꯈꯨꯠ ꯃꯥꯏ ꯄꯥꯛꯈ꯭ꯔꯦ꯫ ꯃꯪꯁꯥꯇꯥꯕꯝ ꯍꯔꯤꯀ꯭ꯔꯤꯁꯅꯒꯤ ꯏꯃꯨꯡ ꯃꯅꯨꯡꯒꯤ ꯁꯦꯟꯊꯪ ꯃꯈꯥꯗ ꯁꯤꯡꯖꯃꯩ ꯀꯥꯡꯈꯨꯠꯅ ꯁꯤꯟꯗꯨꯅ ꯅꯥꯡꯃꯩꯔꯥꯛꯄꯝ ꯃꯟꯗꯞ ꯀꯝ ꯀꯝꯃ꯭ꯌꯨꯅꯤꯇꯤ ꯍꯣꯜ, ꯁꯤꯡꯖꯃꯩ ꯆꯤꯉꯥꯃꯊꯛꯇ ꯆꯠꯊꯔꯛꯂꯤꯕ ꯇꯣꯔꯅꯥꯃꯦꯟꯠ ꯑꯁꯤꯒꯤ ꯉꯁꯤ ꯁꯥꯟꯅꯈꯤꯕ ꯂꯤꯒ ꯃꯦꯆ ꯑꯗꯨꯗ ꯊꯥꯡꯃꯩꯕꯟ ꯀꯦꯟꯗ꯭ꯔ ꯀꯥꯡꯈꯨꯠꯅ ꯅꯝꯕꯣꯜ ꯀꯦꯟꯗ꯭ꯔ ꯀꯥꯡꯈꯨꯠꯄꯨ ꯄꯥꯟꯖꯤꯜ 15-14ꯗ ꯃꯥꯏꯊꯤꯕ ꯄꯤꯕ ꯉꯝꯈꯤ꯫ ꯇꯣꯉꯥꯟ ꯇꯣꯉꯥꯟꯕ ꯀꯦꯟꯗ꯭ꯔꯁꯤꯡꯗꯒꯤ ꯂꯥꯛꯄ ꯀꯥꯡꯈꯨꯠ 12ꯅ ꯁꯔꯨꯛ ꯌꯥꯗꯨꯅ ꯆꯠꯊꯔꯛꯂꯤꯕ ꯀꯥꯡ ꯇꯣꯔꯅꯥꯃꯦꯟꯠ ꯑꯁꯤꯒꯤ ꯍꯌꯦꯡ ꯃꯦꯆ ꯂꯩꯔꯔꯣꯏ꯫ ꯊꯥ ꯑꯁꯤꯒꯤ 24ꯗ ꯆꯠꯊꯔꯛꯂꯤꯕ ꯀꯥꯡ ꯇꯣꯔꯅꯥꯃꯦꯟꯠ ꯑꯁꯤꯒꯤ ꯂꯤꯒ ꯃꯦꯆ ꯑꯃ ꯁꯥꯟꯅꯔꯒꯅꯤ꯫ ꯏꯝꯐꯥꯜ ꯏꯁ ꯗꯤꯁꯇ꯭ꯔꯤꯛ ꯐꯨꯠꯕꯣꯜ ꯑꯦꯁꯣꯁꯤꯌꯦꯁꯟꯅ ꯁꯤꯟꯗꯨꯅ ꯆꯠꯊꯔꯛꯂꯤꯕ M Ibobi memorial first division football league ꯇꯣꯔꯅꯥꯃꯦꯟꯠꯇ SSC ꯄꯣꯔꯣꯝꯄꯥꯠ ꯃꯥꯏ ꯄꯥꯛꯈ꯭ꯔꯦ꯫ ꯉꯁꯤ ABA ꯈꯦꯇ꯭ꯔꯤꯒꯥꯎꯒꯤ ꯁꯥꯟꯅꯕꯨꯡꯗ ꯁꯥꯟꯅꯈꯤꯕ ꯇꯣꯔꯅꯥꯃꯦꯟꯠ ꯑꯁꯤꯒꯤ ꯑꯃꯠꯇ ꯉꯥꯏꯔꯕ ꯂꯤꯒ ꯃꯦꯆ ꯑꯗꯨꯗ SSC ꯄꯣꯔꯣꯝꯄꯥꯠꯀꯤ ꯁꯥꯟꯅꯔꯣꯏ ꯅꯥꯎꯕꯤ ꯑꯃꯗꯤ ꯑꯖꯤꯃꯨꯗꯤꯟ ꯑꯅꯤꯅ ꯄꯥꯟꯖꯤꯜ ꯑꯃꯃꯝ ꯆꯟꯗꯨꯅ ꯁ꯭ꯇꯥꯔ ꯀ꯭ꯂꯕ ꯃꯣꯏꯔꯥꯡ ꯀꯝꯄꯨꯕꯨ ꯄꯥꯟꯖꯤꯜ 2-0ꯗ ꯃꯥꯏꯊꯤꯕ ꯄꯤꯕ ꯉꯝꯈꯤ꯫ ꯍꯌꯦꯡ ꯐꯨꯠꯕꯣꯜ ꯂꯤꯒ ꯇꯣꯔꯅꯥꯃꯦꯟꯠ ꯑꯁꯤꯒꯤ ꯃꯈꯥ ꯇꯥꯕ ꯂꯤꯒ ꯃꯦꯆ ꯑꯅꯤ ꯁꯥꯟꯅꯔꯒꯅꯤ꯫ ꯃꯅꯤꯄꯨꯔ ꯄꯨꯂꯤꯁ ꯁ꯭ꯄꯣꯔꯠꯁ ꯀ꯭ꯂꯕꯅ 13ꯁꯨꯕ L Sunitibala Devi memorial senior women's football league ꯇꯣꯔꯅꯥꯃꯦꯟꯠꯀꯤ champion ꯑꯣꯏꯈ꯭ꯔꯦ꯫ ꯉꯁꯤ SKYC ꯁꯦꯛꯃꯥꯏꯒꯤ ꯁꯥꯟꯅꯕꯨꯡꯗ ꯁꯥꯟꯅꯈꯤꯕ ꯇꯣꯔꯅꯥꯃꯦꯟꯠ ꯑꯁꯤꯒꯤ ꯑꯔꯣꯏꯕ ꯂꯤꯒ ꯃꯦꯆ ꯑꯗꯨꯗ ꯃꯅꯤꯄꯨꯔ ꯄꯨꯂꯤꯁ ꯁ꯭ꯄꯣꯔꯠꯁ ꯀ꯭ꯂꯕꯅ ꯀ꯭ꯔꯤꯞꯁꯥ ꯅꯥꯎꯔꯦꯝꯊꯣꯡꯕꯨ ꯄꯥꯟꯖꯤꯜ 2-1ꯗ ꯃꯥꯏꯊꯤꯕ ꯄꯤꯈꯤꯕꯒ ꯂꯣꯏꯅꯅ ꯆꯠꯊꯔꯛꯂꯤꯕ ꯆꯦꯝꯄꯤꯌꯟꯁꯤꯞ ꯑꯁꯤꯒꯤ ꯆꯦꯝꯄꯤꯌꯟ ꯑꯣꯏꯕ ꯉꯝꯈꯤ꯫ ꯆꯦꯝꯄꯤꯌꯟ ꯑꯣꯏꯈ꯭ꯔꯕ ꯃꯅꯤꯄꯨꯔ ꯄꯨꯂꯤꯁ ꯁ꯭ꯄꯣꯔꯠꯁ ꯀ꯭ꯂꯕꯀꯤ ꯁꯥꯟꯅꯔꯣꯏ NG ꯕꯂꯥꯅ ꯄꯥꯟꯖꯤꯜ ꯑꯅꯤ ꯆꯟꯈꯤ꯫ ꯔꯅꯔꯁ ꯑꯞ ꯇꯥꯍꯧꯔꯕ ꯀ꯭ꯔꯤꯞꯁꯥ ꯅꯥꯎꯔꯦꯝꯊꯣꯡꯒꯤ ꯑꯃꯠꯇ ꯉꯥꯏꯔꯕ ꯄꯥꯟꯖꯤꯜ ꯑꯗꯨꯅ ꯃꯦꯆꯀꯤ 16ꯁꯨꯕ ꯃꯤꯅꯤꯠꯇ N ꯔꯇꯟꯕꯂꯥꯅ ꯀꯥꯎꯈꯤꯕ ꯐ꯭ꯔꯤ ꯀꯤꯛ ꯑꯃꯗ ꯆꯟꯈꯤ꯫ ꯏꯝꯐꯥꯜ ꯋꯦꯁ ꯗꯤꯁꯇ꯭ꯔꯤꯛ ꯐꯨꯠꯕꯣꯜ ꯑꯦꯁꯣꯁꯤꯌꯦꯁꯟꯒꯤ ꯃꯤꯠꯌꯦꯡ ꯃꯈꯥꯗ ꯄꯥꯡꯊꯣꯛꯈꯤꯕ ꯂꯤꯒ ꯇꯣꯔꯅꯥꯃꯦꯟꯠ ꯑꯁꯤꯗ ꯅꯨꯄꯤꯒꯤ ꯐꯨꯠꯕꯣꯜ ꯇꯤꯝ ꯑꯍꯨꯝꯅ ꯁꯔꯨꯛ ꯌꯥꯔꯤ꯫ ꯑꯔꯣꯏꯕꯗ ꯕꯨꯂꯦꯇꯤꯟ ꯑꯁꯤꯒꯤ ꯍꯦꯗꯂꯥꯏꯟꯁ ꯑꯃꯨꯛꯀ ꯍꯟꯅ ꯃꯤꯌꯥꯝꯗ ꯊꯝꯖꯒꯦ꯫ ꯃꯅꯤꯄꯨꯔ ꯍꯥꯏ ꯀꯣꯔꯠꯀꯤ ꯑꯍꯨꯝꯁꯨꯕ ꯆꯤꯐ ꯖꯁꯇꯤꯁ ꯑꯣꯏꯅ ꯔꯥꯀꯦꯁ ꯔꯟꯖꯟ ꯄ꯭ꯔꯁꯥꯗ ꯉꯁꯤ ꯋꯥꯁꯛ ꯂꯧꯈ꯭ꯔꯦ꯫ ꯄꯦꯁꯦꯟꯖꯔ ꯑꯃꯅ ꯕꯣꯝ ꯌꯥꯎꯏ ꯍꯥꯏꯅ ꯀꯤꯍꯟꯕꯗꯒꯤ ꯉꯁꯤ ꯏꯝꯐꯥꯜ ꯏꯟꯇꯔꯅꯦꯁꯅꯦꯜ ꯑꯦꯌꯔꯄꯣꯔꯠꯇ ꯃꯤꯄꯥꯏꯕ ꯄꯣꯛꯅꯈ꯭ꯔꯦ꯫ ꯏꯝꯐꯥꯜꯗꯒꯤ ꯄꯥꯏꯒꯗꯕ ꯐ꯭ꯂꯥꯏꯠ ꯑꯃ ꯄꯨꯡ 3 ꯊꯦꯡꯊꯍꯟꯈ꯭ꯔꯦ꯫ ꯁ꯭ꯇꯦꯠ ꯑꯁꯤꯗ ꯃꯄꯥꯟꯗꯒꯤ ꯃꯤꯇꯣꯞ ꯆꯪꯂꯛꯄ ꯌꯥꯔꯣꯏ ꯍꯥꯏꯅ JCILPSꯅ ꯑꯊꯤꯡꯕ ꯊꯝꯈ꯭ꯔꯦ꯫ ꯅꯦꯁꯅꯦꯜ ꯂꯤꯗꯔꯁꯤꯡꯁꯨ ꯕꯣꯏꯀꯣꯠ ꯇꯧꯔꯦ ꯍꯥꯏꯅ ꯂꯥꯎꯊꯣꯛꯈ꯭ꯔꯦ꯫ ꯑꯃꯁꯨꯡ ꯏꯂꯦꯛꯁꯟ ꯅꯛꯁꯤꯜꯂꯛꯄꯗ ꯈꯨꯗꯣꯡꯆꯥꯕ ꯂꯧꯅꯕꯒꯤꯗꯃꯛ ꯃꯇꯝ ꯁꯨꯗ꯭ꯔꯤꯕ ꯄꯨꯂꯤꯁ ꯑꯣꯐꯤꯁꯔꯁꯤꯡ ꯄ꯭ꯔꯃꯣꯁꯟ ꯄꯤꯁꯜꯂꯦ ꯍꯥꯏꯅ MLA Th ꯕꯤꯁ꯭ꯋꯖꯤꯠꯅ ꯃꯅꯤꯄꯨꯔ ꯄꯨꯂꯤꯁ ꯗꯤꯄꯥꯔꯠꯃꯦꯟꯠꯗ ꯃꯔꯥꯜ ꯁꯤꯈ꯭ꯔꯦ꯫